ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯤꯅ ꯁꯅꯥꯊꯣꯏ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯕꯦꯝꯆꯥ ꯂꯩꯀꯥꯏ ꯀꯣꯏꯕ ꯌꯥꯕ ꯀꯣꯏꯔꯨꯔꯒ ꯃꯌꯨꯝꯗ ꯍꯟꯖꯤꯜꯂꯛꯏ꯫ ꯌꯥꯆꯪꯂꯛꯄꯗꯨꯗ ꯁꯨꯃꯥꯡꯗꯨꯗ ꯃꯁꯨ ꯃꯔꯤꯗꯨ ꯁꯥꯟꯅꯗꯨꯅ ꯂꯩꯔꯝꯃꯤ꯫ ꯏꯕꯦꯝꯆꯥ ꯃꯁꯨ ꯅꯨꯄꯥ ꯑꯍꯟꯕꯨ ꯀꯧꯗꯨꯅ, "ꯃꯨꯊꯤ, ꯅꯃꯥ ꯆꯥꯛ ꯊꯣꯡꯈ꯭ꯔꯕ?" ꯃꯨꯊꯤ ꯁꯨꯛꯂꯒ ꯈꯨꯝꯂꯛꯏ, "ꯈꯪꯗꯦ ꯏꯕꯣꯛ꯫" "ꯈꯪꯗ꯭ꯔꯗꯤ ꯁꯤꯗ ꯂꯥꯎ꯫" ꯃꯨꯊꯤ ꯃꯅꯥꯎꯁꯤꯡꯗ ꯑꯣꯟꯁꯤꯜꯂꯒ, "ꯅꯣꯏ ꯑꯍꯨꯝ ꯁꯥꯟꯅꯔꯝꯃꯣ, ꯑꯩ ꯏꯕꯣꯛꯀꯤ ꯃꯅꯥꯛꯇ ꯆꯪꯉꯨꯒꯦ꯫" ꯃꯨꯊꯤ, ꯃꯨꯖꯥꯎ ꯑꯃꯗꯤ ꯃꯨꯅꯥꯟ ꯆꯞ ꯃꯥꯟꯅꯗꯦ꯫ ꯃꯥꯏꯊꯤ, ꯃꯨꯖꯥꯎ ꯑꯃꯗꯤ ꯃꯨꯅꯥꯟ ꯆꯞ ꯃꯥꯟꯅꯅ ꯈꯨꯝꯂꯛꯏ, "ꯍꯣꯏ ꯇꯥꯆꯧ꯫" "ꯅꯨꯡ ꯃꯁꯤꯡ ꯈꯪꯉꯤꯀꯣ ꯑꯦ, ꯍꯨꯔꯥꯟꯂꯝꯕ ꯌꯥꯔꯣꯏ꯫" ꯃꯥꯏꯊꯤꯅ, "ꯂꯧꯕꯤꯔꯣꯏꯗ, ꯂꯧꯕꯤꯔꯣꯏꯗ, ꯑꯩꯈꯣꯏꯒꯤꯁꯨ ꯃꯌꯥꯝ ꯂꯩ ꯅꯨꯡꯗꯤ ꯇꯥꯆꯧ꯫" "ꯃꯨꯊꯤ, ꯂꯥꯎꯅꯦ ꯅꯪꯕꯣ, ꯅꯅꯥ ꯀꯜꯂꯤꯕꯨ ꯀꯔꯤꯒꯤꯅꯣ, ꯍꯥ?" "ꯑꯧ ꯂꯥꯛꯑꯦ ꯕꯣꯛ꯫" ꯃꯨꯊꯤ ꯃꯕꯣꯛꯀꯤ ꯃꯅꯥꯛꯇ ꯆꯦꯟꯁꯤꯜꯂꯛꯂꯒ, "ꯀꯔꯤ ꯍꯥꯏꯒꯦ ꯕꯣꯛ?" ꯏꯕꯦꯝꯆꯥ ꯃꯥꯅ ꯏꯜꯂꯤꯕ ꯏꯟꯅꯐꯤ ꯑꯗꯨꯅ ꯌꯣꯝꯂꯒ ꯄꯨꯔꯛꯄ ꯌꯦꯔꯨꯝ ꯈꯔꯗꯨ ꯃꯁꯨ ꯅꯨꯄꯥ ꯃꯨꯊꯤꯗ ꯄꯤꯔꯒ, "ꯁꯦ, ꯁꯦ, ꯁꯦ, ꯁꯤꯁꯦ ꯅꯃꯥꯗ ꯄꯤꯔꯨꯆꯣ ꯆꯠꯂꯨ꯫ ꯑꯕꯣꯛꯅ ꯆꯥꯅꯤꯡꯉꯤ ꯍꯥꯏꯗꯅ ꯂꯩꯔꯛꯄꯅꯤ꯫" "ꯍꯣꯏ ꯑꯕꯣꯛ꯫" ꯃꯨꯊꯤ ꯆꯥꯛꯈꯨꯝꯗ ꯆꯦꯟꯁꯤꯜꯂꯛꯏ꯫ "ꯏꯃꯥ, ꯏꯃꯥ, ꯁꯦ ꯌꯦꯔꯨꯝ꯫" ꯑꯁꯤ ꯍꯥꯏꯔꯒ ꯌꯦꯔꯨꯝꯗꯨ ꯂꯩꯕꯥꯛꯇꯨꯗ ꯊꯝꯃꯤ꯫ ꯆꯦꯟꯊꯣꯛꯈꯤꯒꯦ ꯇꯧꯕꯒ ꯃꯃꯥꯅ, "ꯀꯗꯥꯏꯗꯒꯤ ꯌꯦꯔꯨꯝꯅꯣ ꯁꯤꯅ ꯑꯃꯨꯛ?" "ꯑꯕꯣꯛꯅ ꯂꯩꯔꯛꯄꯅꯦ ꯍꯥꯏꯌꯦ꯫" "ꯑꯣ, ꯑꯗꯨꯗꯤ ꯅꯕꯣꯛꯇ ꯍꯪꯂꯛꯑꯣ, ꯌꯦꯔꯨꯝꯁꯦ ꯀꯩꯗꯧ ꯍꯥꯏꯔꯤꯅꯣ ꯍꯥꯏꯗꯅ꯫" "ꯍꯣꯏ꯫" ꯃꯨꯊꯤ ꯃꯕꯣꯛꯀꯤ ꯃꯅꯥꯛꯇ ꯑꯃꯨꯛ ꯆꯦꯜꯂꯛꯂꯒ, "ꯑꯕꯣꯛ, ꯏꯃꯥꯅ ꯌꯦꯔꯨꯝꯁꯦ ꯀꯩꯗꯧ ꯍꯥꯏꯔꯤꯅꯣꯌꯦ?" "ꯈꯣꯡꯕꯥꯟꯗ ꯂꯪꯊꯣꯛꯈꯣꯌꯦ꯫" "ꯑꯗꯨꯗꯤ ꯑꯩ ꯇꯝꯃꯨꯈꯤꯒꯦ ꯏꯃꯥꯗ ꯑꯃꯨꯛ ꯑꯕꯣꯛ꯫" ꯑꯁꯤ ꯍꯥꯏꯗꯨꯅ ꯑꯃꯨꯛ ꯆꯦꯟꯁꯤꯜꯂꯛꯂꯒ ꯃꯃꯥꯗ ꯇꯝꯃꯤ꯫ "ꯏꯃꯥ, ꯏꯃꯥ, ꯑꯕꯣꯛꯅ ꯈꯣꯡꯕꯥꯟꯗ ꯂꯪꯊꯣꯛꯈꯣ ꯍꯥꯏꯌꯦ꯫" "ꯋꯥꯍꯪ ꯁꯣꯏꯕꯒꯤ ꯄꯥꯎꯈꯨꯝ ꯁꯣꯏꯕꯤꯁꯦ ꯑꯃꯨꯛ ꯇꯧꯔꯦꯗꯣ ꯑꯩꯈꯣꯏ ꯏꯅꯦꯝꯕꯣꯛꯀꯤ꯫ ꯃꯨꯊꯤ, ꯆꯠꯂꯨ꯫ ꯑꯃꯨꯛꯀ ꯆꯠꯂꯨ ꯅꯕꯣꯛꯀꯤ ꯃꯅꯥꯛꯇ꯫ ꯑꯗꯨꯒ ꯍꯪꯉꯨꯆꯣ, ꯌꯦꯔꯨꯝꯁꯦ ꯉꯧ ꯍꯥꯏꯔꯤꯔꯥ, ꯅꯠꯇ꯭ꯔꯒ ꯐꯨꯠꯇꯣꯏꯔꯥ, ꯊꯣꯡꯉꯨ ꯍꯥꯏꯔꯤꯔꯥ ꯍꯥꯏꯗꯅ꯫" "ꯍꯣꯏ ꯏꯃꯥ꯫" ꯃꯨꯊꯤꯗꯨ ꯃꯕꯣꯛꯀꯤ ꯃꯅꯥꯛꯇ ꯑꯃꯨꯛ ꯆꯦꯟꯁꯤꯜꯂꯛꯂꯒ, "ꯑꯕꯣꯛ, ꯏꯃꯥꯅ ꯌꯦꯔꯨꯝꯗꯣ ꯊꯣꯡꯉꯨꯔꯥ, ꯐꯨꯠꯂꯨꯔꯥ, ꯅꯠꯇ꯭ꯔꯒ ꯉꯧꯔꯥ ꯍꯥꯏꯌꯦ꯫" ꯊꯣꯡꯉꯣ ꯍꯥꯏꯌꯨ꯫ ꯌꯦꯔꯨꯝ ꯊꯣꯡꯕ ꯆꯥꯅꯤꯡꯉꯤ ꯑꯕꯣꯛ꯫" "ꯑꯗꯨꯗꯤ ꯑꯕꯣꯛ, ꯑꯩ ꯏꯃꯥꯗ ꯍꯥꯏꯔꯨꯈꯤꯒꯦ꯫" "ꯍꯥꯏꯔꯨꯔꯣ, ꯍꯥꯏꯔꯨꯔꯣ꯫" ꯃꯨꯊꯤ ꯃꯃꯥꯒꯤ ꯃꯅꯥꯛꯇ ꯆꯦꯟꯁꯤꯜꯂꯛꯂꯒ, "ꯏꯃꯥ, ꯏꯃꯥ, ꯑꯕꯣꯛꯇꯣ ꯌꯦꯔꯨꯝ ꯊꯣꯡꯕ ꯆꯥꯅꯤꯡꯉꯤ, ꯊꯣꯡꯉꯣ ꯍꯥꯏꯔꯦ꯫" "ꯌꯥꯔꯦ, ꯌꯥꯔꯦ, ꯑꯗꯨꯕꯨ ꯈꯪꯉꯗꯤ꯫" "ꯑꯗꯨꯗꯤ ꯑꯩ ꯁꯥꯟꯅꯕ ꯊꯣꯛꯑꯦꯀꯣ, ꯏꯃꯥ꯫" "ꯍꯣꯏ, ꯍꯣꯏ꯫" ꯃꯦꯝꯇꯣꯟ ꯃꯆꯤꯟꯗ ꯉꯥ ꯉꯥꯡꯗꯨꯅ ꯌꯦꯔꯨꯝꯗꯨ ꯅꯤꯡꯊꯤꯖꯅ ꯆꯥꯝꯊꯣꯛꯂꯒ ꯐꯨꯠꯅꯕ ꯊꯥꯒꯠꯂꯤ꯫ "ꯌꯦꯟꯕꯨꯅ ꯆꯥꯗꯦ ꯑꯩꯈꯣꯏ ꯅꯦꯝꯄꯣꯛꯅꯦꯅ ꯇꯧꯔꯤꯁꯤꯅ, ꯑꯗꯨꯒ ꯌꯦꯔꯨꯝꯕꯨꯅ ꯆꯥꯏ꯫ ꯌꯦꯔꯨꯝꯗ ꯆꯣꯞꯄꯁꯤꯗꯤ ꯀꯔꯤꯗ ꯍꯪꯉꯨꯔꯅꯤ, ꯑꯍꯟ ꯅꯠꯇꯅ꯫" ꯂꯨꯈꯣꯏ ꯃꯈꯨꯠꯇ ꯄꯥꯏꯔꯛꯄ ꯈꯥꯎꯗꯨ ꯆꯥꯛꯈꯨꯝꯃꯥꯡ ꯑꯗꯨꯗ ꯊꯝꯂꯒ, "ꯁꯦ, ꯁꯦ, ꯅꯪꯅ ꯂꯩꯔꯛꯑꯣ ꯍꯥꯏꯕꯈꯩꯗꯣ ꯁꯨꯔꯕ ꯌꯦꯡꯉꯨ ꯇꯨ, ꯋꯥꯠꯂꯒ ꯑꯃꯨꯛ ꯂꯩꯔꯨꯅꯕ꯫" "ꯁꯨꯔꯝꯃꯅꯤꯗ꯫ ꯌꯦꯡꯉꯨꯅꯦ ꯍꯥꯟꯅ, ꯑꯩ ꯍꯪꯒꯠ ꯍꯟꯗ ꯆꯠꯄꯗꯣ ꯇꯟ ꯇꯧꯕꯅꯤ꯫ ꯍꯌꯦꯡ ꯑꯃꯨꯛ ꯃꯆꯤꯠ ꯃꯆꯤꯠ ꯆꯠꯇꯣꯏ ꯁꯔꯨꯛꯄꯨꯗꯤ ꯆꯠꯂꯤꯉꯩꯁꯤꯗ ꯆꯠꯍꯧꯔꯒꯦ ꯍꯧꯖꯤꯛ꯫" ꯃꯦꯝꯇꯣꯟ ꯈꯥꯎꯗꯨꯗ ꯌꯥꯎꯔꯤꯕ ꯄꯣꯠꯁꯤꯡꯗꯨ ꯃꯊꯪ ꯃꯊꯪ ꯂꯧꯊꯣꯛꯂꯒ ꯌꯦꯡꯂꯒ, "ꯌꯥꯔꯦ, ꯌꯥꯔꯦ, ꯁꯨꯔꯦ ꯂꯣꯏꯅ ꯃꯣꯏꯇꯥꯗ꯫" "ꯐꯔꯦ ꯁꯨꯔꯗꯤ꯫ ꯑꯗꯣ ꯑꯩꯈꯣꯏꯒꯤ ꯅꯨꯃꯤꯗꯥꯡꯒꯤ ꯃꯊꯦꯜꯗꯤ ꯀꯔꯤ ꯊꯣꯡꯂꯦ?" "ꯍꯣ, ꯏꯃꯥꯅ ꯌꯦꯔꯨꯝ ꯂꯩꯔꯛꯑꯦ, ꯑꯗꯨ ꯊꯣꯡꯉꯦ꯫ ꯑꯩꯈꯣꯏ ꯏꯃꯥꯅ ꯄꯥꯝꯕ ꯌꯦꯔꯨꯝꯁꯤꯗꯤ ꯀꯔꯤꯗ ꯍꯪꯉꯨꯅꯤ?" "ꯑꯍꯟ ꯑꯣꯏꯁꯤꯜꯂꯛꯂꯕꯅꯤꯅ ꯑꯍꯥꯎꯕꯗ ꯆꯥꯅꯤꯡꯕ ꯃꯇꯝ ꯑꯣꯏ ꯇꯧꯔꯤꯅꯦ ꯑꯗꯨꯕꯨꯗꯤ꯫" "ꯍꯣ, ꯑꯗꯨ ꯈꯪꯗꯅ ꯑꯩꯁꯨ ꯏꯅꯦꯝꯄꯣꯛꯅ ꯆꯥꯅꯤꯡꯕ ꯈꯟ ꯈꯟꯗꯅ ꯊꯣꯡꯂꯤꯁꯤꯗꯤ꯫ ꯅꯆꯥ ꯃꯔꯤꯁꯤꯗꯤ ꯃꯕꯣꯛꯅ ꯆꯥꯅꯤꯡꯕꯗ ꯊꯣꯡꯉꯦꯅ ꯋꯥꯔꯧ ꯂꯩꯔꯕꯅꯤ꯫" "ꯏꯆꯥꯁꯤꯡꯅ ꯍꯥꯏꯁꯨ ꯍꯥꯏꯕꯅꯤ, ꯅꯨꯄꯤ꯫ ꯅꯣꯡ ꯐꯥꯗꯣꯛꯁꯨ ꯏꯆꯥꯁꯤꯡꯅ ꯄꯥꯝꯖꯕ ꯃꯊꯦꯜꯗꯨ ꯊꯣꯡꯕꯤꯌꯨ ꯀꯩꯗꯧꯒꯦ?" "ꯅꯆꯥꯁꯤꯡꯅ ꯄꯥꯝꯂꯤꯁꯤꯅ ꯍꯋꯥꯏ ꯊꯣꯡꯕ, ꯑꯗꯨꯒ ꯏꯃꯥꯅ ꯈ꯭ꯋꯥꯏꯗꯒꯤ ꯆꯥꯅꯤꯡꯗ꯭ꯔꯤꯁꯤꯅ ꯍꯋꯥꯏ ꯊꯣꯡꯕ꯫" "ꯑꯗꯨ ꯑꯣꯏꯔꯒꯅ ꯃꯊꯦꯜꯗꯣ ꯑꯅꯤ ꯍꯦꯛ ꯂꯣꯡꯉꯨꯗꯅ꯫" "ꯃꯊꯦꯜꯗꯣ ꯑꯅꯤꯗ ꯅꯠꯇꯦ, ꯃꯔꯤ ꯃꯉꯥꯗꯨꯝ ꯂꯣꯡꯒꯦ꯫ ꯑꯗꯨꯕꯨ ꯏꯆꯥꯁꯤꯡꯅ ꯅꯣꯡꯈꯣꯡ ꯈꯨꯗꯤꯡ ꯄꯣꯛꯂꯕꯅꯤꯅ ꯃꯈꯣꯏꯒꯤ ꯃꯕꯨꯛ ꯊꯟꯅꯕ ꯍꯣꯠꯅꯕꯗ ꯌꯨꯝꯗ ꯉꯥꯏꯍꯥꯛꯇ ꯂꯩꯕ ꯁꯪꯗ꯭ꯔꯦ꯫ ꯃꯣꯏ ꯇꯥꯗꯅ ꯄꯨꯁꯤꯜꯂꯛꯄ ꯈꯛ ꯑꯗꯨꯅꯗꯤ ꯁꯤꯟꯕ ꯀꯣꯟꯅꯕꯁꯨ ꯅꯠꯇꯦꯗꯣ꯫" "ꯑꯗꯨꯁꯨ ꯆꯨꯝꯕ꯫ ꯑꯩꯅ ꯃꯤꯒꯤ ꯌꯨꯝ ꯁꯥꯕ ꯈꯔ ꯈꯔ ꯆꯠꯄꯁꯤꯅꯗꯤ ꯀꯣꯟꯅꯕ ꯅꯠꯇꯦꯗꯣ꯫ ꯆꯥꯕ ꯈꯛꯇꯪ ꯑꯣꯏꯔꯗꯤ ꯐꯩꯗꯣ꯫ ꯁꯦꯠꯄ ꯑꯃꯁꯨ ꯌꯥꯎꯔꯛꯄꯅꯤꯅ꯫" ꯁꯣꯔꯒꯗꯨ ꯆꯥꯅꯤꯡ ꯇꯥꯅ ꯍꯣꯟꯗꯣꯛꯂꯒ ꯃꯅꯤꯡ ꯊꯣꯡꯗꯨꯗ ꯉꯥꯊꯔꯒ ꯐꯝꯃꯤ ꯂꯨꯈꯣꯏ꯫ "ꯂꯥꯏꯔꯕꯗ ꯂꯥꯏ ꯆꯪꯉꯤ ꯍꯥꯏꯕꯗꯨꯅꯤ ꯑꯩꯈꯣꯏꯒꯤ ꯏꯃꯨꯡ ꯑꯁꯤꯗ ꯊꯣꯛꯂꯤꯁꯦ꯫ ꯂꯩꯀꯥꯏ ꯃꯤꯅꯗꯤ ꯂꯨꯈꯣꯏꯒꯤ ꯆꯥꯛꯌꯥꯝ ꯄꯣꯛꯄ ꯏꯃꯨꯡ ꯍꯥꯏꯗꯅ ꯏꯃꯨꯡꯒꯤꯁꯦ ꯁꯦꯀꯥꯛ ꯀꯥꯏꯈꯤ ꯆꯠꯂꯤꯕꯅꯤ꯫" ꯂꯨꯈꯣꯏ ꯍꯧꯖꯤꯛꯇꯗ ꯅꯣꯛꯂꯒ, "ꯂꯥꯏꯔꯕ ꯑꯩꯈꯣꯏꯒꯤꯁꯨ ꯏꯃꯤꯡ ꯆꯠꯐꯝ ꯑꯃꯗꯤ ꯂꯩꯗꯅ ꯑꯗꯨꯗꯤ꯫" "ꯅꯣꯛꯇꯅ ꯂꯩꯕꯤꯔꯅꯨ, ꯆꯥꯛꯁꯨ ꯂꯣꯏꯔꯛꯇꯧꯔꯕꯅꯤ꯫ ꯏꯔꯨꯖꯅꯤ ꯍꯥꯏꯕꯗꯣ ꯂꯨꯊꯣꯛꯄꯤꯔꯨꯔꯣ꯫" "ꯍꯣꯏ, ꯍꯣꯏ꯫" ꯃꯝꯁꯤꯜꯂꯛꯂꯕ ꯑꯗꯨ ꯐꯥꯎꯕ ꯃꯁꯨ ꯃꯔꯤꯗꯨꯅ ꯁꯥꯟꯅꯔꯒ ꯑꯗꯨꯝ ꯂꯩꯕꯗꯨꯗ ꯍꯥꯏꯔꯛꯏ ꯏꯕꯦꯝꯆꯥꯅ, "ꯅꯈꯣꯏ ꯃꯔꯤꯕꯨ ꯃꯝꯕꯒ ꯈꯪꯗꯕ ꯃꯈꯩ ꯁꯥꯟꯅꯔꯒ ꯂꯩꯔꯒꯦ ꯍꯥꯏꯔꯤꯕ꯭ꯔꯣ ꯑꯗꯨꯝ?" ꯈ꯭ꯋꯥꯏ ꯏꯇꯣꯟ ꯇꯣꯟꯕ ꯃꯨꯅꯥꯅ ꯈꯨꯝꯂꯛꯏ, "ꯑꯉꯥꯡꯅ ꯁꯥꯟꯅꯗꯅ ꯀꯅꯥꯅ ꯁꯥꯟꯅꯅꯤ ꯑꯕꯣꯛ? ꯑꯕꯣꯛꯁꯨ ꯑꯍꯟ ꯑꯣꯏꯕꯒꯤ ꯉꯁꯥꯏ ꯑꯌꯨꯛ ꯆꯥꯛ ꯆꯥꯊꯣꯛꯂꯒ ꯂꯩꯀꯥꯏ ꯀꯣꯏꯔꯨꯕꯗꯨꯅ ꯍꯧꯖꯤꯛꯇꯗ ꯍꯟꯖꯤꯜꯂꯛꯏ ꯅꯠꯇ꯭ꯔꯣ?" "ꯃꯁꯤꯒꯤ ꯄꯤꯛꯇ꯭ꯔꯨ ꯄꯤꯛꯄ ꯑꯉꯥꯡꯁꯤꯅ ꯃꯆꯤꯟ ꯑꯁꯨꯛ ꯌꯥꯝꯅ ꯈꯨꯝꯂꯤꯕꯁꯤꯕꯨ ꯀꯔꯤꯅꯣ ꯍꯥꯏꯕꯅꯤꯗ꯫ ꯃꯌꯥꯝꯕ ꯑꯍꯨꯝꯁꯤꯗꯤ ꯑꯩꯅ ꯉꯥꯡꯕꯗ ꯀꯌꯥ ꯈꯨꯝꯒꯟꯗꯦ꯫ ꯃꯥꯅ ꯑꯃꯨꯛ ꯇꯣꯏꯕ ꯃꯆꯤꯟ ꯑꯇꯨꯝꯕꯁꯤꯒ ꯄꯦꯠꯄꯥ ꯄꯦꯠꯄꯥ ꯈꯨꯝꯂꯛꯀꯅꯤ꯫ ꯃꯃꯤꯡꯃꯛꯅꯒ ꯃꯨꯅꯥꯟ ꯀꯧꯁꯤꯜꯂꯦ꯫ ꯍꯦ ꯍꯅꯨꯕꯤ, ꯑꯩꯒꯤ ꯆꯤꯟꯁꯤꯗꯤ ꯑꯕꯣꯛ ꯂꯧꯗꯨꯅ ꯇꯨꯝꯃꯤꯅꯤ ꯍꯥꯏꯅꯤ ꯏꯃꯥꯅ꯫ ꯀꯨꯆꯨꯁꯤꯅ ꯑꯕꯣꯛꯀꯤ ꯅꯨꯄꯥ ꯏꯙꯧꯒꯤ ꯀꯨꯆꯨ ꯂꯧꯔꯤꯅꯤ ꯍꯥꯏ꯫ ꯃꯤꯡꯁꯤꯁꯨ ꯑꯕꯣꯛꯅ ꯊꯣꯟꯕꯤꯔꯤꯅꯤ ꯍꯥꯏ ꯄꯥꯕꯅ꯫ ꯍꯅꯨꯕꯤ ꯀꯥꯏꯅꯒ ꯃꯁꯤ, ꯃꯁꯤ, ꯃꯁꯤ꯫ ꯃꯆꯣꯛ ꯃꯄꯥꯛ ꯅꯥꯏꯗꯕ ꯁꯥꯗꯅ, ꯍꯦ, ꯍꯦ꯫ ꯅꯪꯅ ꯉꯥꯡꯕꯗꯤ ꯌꯥꯏ, ꯑꯗꯨꯒ ꯑꯩꯈꯣꯏꯅ ꯈꯨꯝꯂꯨꯔꯒꯅ ꯑꯉꯥꯡꯅ ꯃꯆꯤꯟ ꯈꯨꯝꯃꯤ ꯍꯦ ꯍꯥꯏ꯫ ꯑꯕꯣꯛ ꯍꯅꯨꯕꯤ, ꯑꯩ ꯆꯥꯎꯗꯣ ꯀꯌꯥꯝ ꯋꯥꯠꯂꯤ? ꯑꯩꯅ ꯂꯩꯅꯨꯡ ꯆꯪꯈ꯭ꯔꯕ ꯃꯇꯝꯗ ꯅꯪ ꯆꯥꯎꯔꯛꯂꯅꯤ꯫ ꯑꯗꯨꯗꯤ ꯑꯕꯣꯛ ꯅꯪ ꯈꯔ ꯊꯨꯅ ꯂꯩꯅꯨꯡꯗ ꯆꯪꯈ꯭ꯔꯣ, ꯑꯩ ꯊꯨꯅ ꯆꯥꯎꯅꯕ꯫ ꯃꯌꯥꯝꯕ ꯑꯍꯨꯝꯗꯨ ꯃꯕꯨꯛ ꯄꯥꯏꯗꯨꯅ ꯅꯣꯛꯏ ꯃꯅꯥꯎ ꯃꯨꯅꯥꯟꯒꯤ ꯋꯥꯗ꯫ ꯏꯕꯦꯝꯆꯥ ꯃꯊꯕꯥꯛꯀ ꯐꯨꯔꯒ, "ꯍꯔꯦ ꯍꯔꯦ, ꯑꯩꯕꯨ ꯂꯩꯅꯨꯡꯗ ꯈꯔ ꯊꯨꯅ ꯆꯪꯈ꯭ꯔꯣ ꯀꯥꯏꯅꯒ, ꯍꯦ ꯍꯦ, ꯍꯔꯦ ꯍꯔꯦ ꯍꯔꯦ!" ꯂꯨꯈꯣꯏ ꯃꯆꯥꯁꯤꯡꯗ ꯆꯩꯔꯛꯏ꯫ "ꯏꯆꯥꯁꯥ, ꯅꯈꯣꯏꯕꯨ ꯁꯥꯟꯅꯕ ꯄꯦꯟꯗ꯭ꯔꯤꯕ꯭ꯔꯣ? ꯅꯨꯃꯤꯠ ꯇꯥꯔꯦ, ꯅꯈꯣꯡ ꯅꯈꯨꯠꯇꯨ ꯍꯥꯝꯗꯣꯛꯎ ꯆꯠꯂꯣ꯫ ꯄꯥꯕꯅ ꯐꯗꯤ ꯊꯅꯝꯂꯕꯅꯤ ꯊꯣꯡꯒ꯭ꯔꯥꯗ꯫" ꯑꯉꯥꯡ ꯃꯔꯤꯗꯨ ꯃꯄꯥꯗ ꯀꯤꯕ ꯑꯣꯏꯕꯅ ꯍꯣꯠꯇꯅ ꯆꯦꯟꯈ꯭ꯔꯦ꯫ ꯏꯕꯦꯝꯆꯥ ꯇꯞꯅ ꯍꯥꯏꯍꯧꯏ, "ꯃꯄꯥꯗ ꯀꯤꯔꯤꯕ ꯖꯥꯠꯅꯤꯅꯦ ꯃꯣꯏꯁꯨ꯫ ꯑꯩꯇꯕꯨ ꯍꯅꯨꯔꯛꯄꯒꯤ ꯎꯁꯤꯠꯇ꯭ꯔꯤꯕ꯭ꯔꯥ ꯀꯤꯗ꯭ꯔꯤꯕ꯭ꯔꯥ ꯑꯃ ꯇꯧꯕꯒꯤ ꯋꯥꯅꯤ꯫" ꯂꯨꯈꯣꯏ ꯃꯆꯥꯁꯤꯡꯅ ꯁꯥꯟꯅꯔꯝꯕꯒꯤ ꯅꯨꯡꯗꯨ ꯁꯨꯃꯥꯡꯒꯤ ꯅꯥꯀꯟꯗ ꯄꯩꯁꯤꯜꯂꯒ ꯊꯝꯂꯒ ꯍꯥꯏꯔꯛꯏ ꯃꯃꯥꯗ, "ꯏꯃꯥꯁꯨ ꯆꯪꯉꯁꯤꯗꯅ ꯏꯃꯨꯡꯗ꯫" "ꯆꯪꯉꯗꯕꯅꯤ꯫" ꯊꯣꯏꯕꯤ ꯃꯥꯒꯤ ꯌꯦꯡꯒꯣꯟ ꯂꯩꯔꯤꯕ ꯑꯗꯣꯝꯗꯒꯤ ꯁꯥꯎꯅ ꯊꯣꯛꯂꯛꯏ꯫ "ꯉꯔꯥꯡꯇ ꯌꯦꯔꯨꯝ 10 ꯂꯩꯍꯧꯕꯗꯣ ꯉꯁꯤ ꯅꯣꯡꯉꯥꯜꯂꯒ ꯌꯦꯡꯂꯨꯕꯗ ꯑꯃꯠꯇ ꯂꯩꯔꯝꯗ꯭ꯔꯤꯕꯁꯤꯕꯨ ꯀꯃꯥꯏꯅ ꯇꯧꯔꯤꯕꯖꯥꯠꯅꯣ ꯈꯪꯗꯦꯃꯤ꯫ ꯂꯤꯟꯅꯒ ꯆꯥꯊꯣꯛꯈ꯭ꯔꯕꯖꯥꯠꯂꯣ?" ꯇꯣꯝꯕ ꯃꯥꯒꯤ ꯅꯨꯄꯤꯅ ꯏꯁꯧ ꯂꯥꯡ ꯂꯥꯡꯗꯅ ꯌꯦꯡꯒꯣꯟꯂꯣꯝꯗꯒꯤ ꯊꯣꯛꯂꯛꯄꯗꯨꯗ, "ꯀꯩꯗꯧꯔꯦ ꯑꯃꯨꯛ? ꯑꯌꯨꯛꯁꯤꯗ ꯏꯁꯧ ꯇꯧꯔꯤꯗꯨꯅ?" "ꯍꯣ, ꯑꯩꯅ ꯌꯦꯟ ꯃꯆꯤꯟꯖꯥꯛ ꯊꯥꯕ ꯆꯪꯕꯗ ꯃꯃꯥꯡꯗ ꯀꯣꯛꯈꯤꯕ ꯌꯦꯔꯨꯝ ꯃꯈꯩꯗꯣ ꯑꯃꯠꯇ ꯂꯩꯔꯝꯗ꯭ꯔꯦ꯫" "ꯀꯅꯥꯅ ꯆꯥꯊꯣꯛꯈ꯭ꯔꯕꯖꯥꯠꯅꯣ ꯑꯗꯨꯗꯤ?" "ꯈꯪꯗꯦ ꯑꯩꯁꯨ꯫ ꯆꯥꯊꯣꯛꯈꯤꯕ ꯃꯤꯁꯛꯇꯣ ꯈꯪꯉꯗꯤ ꯑꯩꯁꯦ ꯁꯨꯃꯥꯏꯅ ꯏꯁꯧ ꯇꯧꯔꯒ ꯂꯩꯔꯣꯏ꯫" "ꯂꯤꯟꯅꯒ ꯆꯥꯊꯣꯛꯈ꯭ꯔꯕꯖꯥꯠꯂꯣ?" "ꯑꯩꯁꯨ ꯈꯜꯂꯝꯃꯤꯅꯦ ꯑꯗꯨꯝꯅ꯫" "ꯂꯤꯟꯅ ꯆꯥꯊꯣꯛꯈꯤꯕ ꯑꯣꯏꯔꯝꯃꯅꯤ꯫ ꯁꯥꯎꯔꯅꯨ ꯅꯨꯄꯤ꯫" ꯑꯩꯅꯗꯤ ꯈꯔ ꯂꯩꯔꯗꯤ ꯃꯔꯨꯝ ꯀꯣꯜꯂꯛꯂꯅꯤ ꯈꯟꯗꯅ ꯍꯔꯥꯎꯖꯔꯤꯅꯦ ꯍꯥꯏꯕ꯫ ꯑꯩꯅꯕꯨ ꯍꯔꯥꯎꯔꯕ ꯊꯣꯛ ꯑꯃ ꯑꯗꯨꯝ ꯂꯥꯛꯑꯅꯤ꯫" ꯁꯧ ꯁꯧ ꯉꯥꯏꯍꯥꯛ ꯂꯥꯎꯔꯝꯃꯒ ꯏꯃꯨꯡ ꯆꯪꯈ꯭ꯔꯦ ꯊꯣꯏꯕꯤ꯫ ꯅꯨꯄꯤ ꯃꯣꯏꯅ ꯂꯥꯡꯖꯅꯤꯡꯕ ꯏꯁꯧꯁꯤꯗꯤ ꯀꯔꯤꯗ ꯍꯪꯉꯨꯅꯤꯒꯦ? ꯃꯔꯝ ꯆꯥꯒꯦꯔꯥ ꯆꯥꯔꯣꯏꯔꯥ, ꯏꯁꯧꯕꯨ ꯂꯥꯡꯅꯤꯡꯉꯕ ꯃꯊꯣꯡ ꯃꯔꯝ ꯈꯪꯗꯅ ꯑꯗꯨꯝ ꯂꯥꯡꯉꯛꯑꯗꯧꯅꯤ꯫ ꯃꯦꯝꯇꯣꯟ ꯄꯥꯠꯇ ꯉꯥ ꯐꯥꯕ ꯆꯠꯅꯕ ꯂꯣꯡꯇ꯭ꯔꯥꯏ ꯑꯃꯒ ꯉꯥ ꯇꯨꯡꯒꯣꯜ ꯑꯃꯒ ꯄꯥꯏꯔꯗꯨꯅ ꯊꯣꯛꯂꯛꯏ꯫ ꯃꯗꯨ ꯎꯕꯗ ꯃꯆꯥꯅꯨꯄꯥ ꯌꯥꯏꯃ ꯃꯥꯏꯊꯤꯅ, "ꯏꯃꯥ, ꯀꯗꯥꯏꯗꯅꯣ? ꯑꯩꯁꯨ ꯂꯥꯛꯀꯦ꯫" "ꯄꯥꯠꯇ ꯏꯔꯨꯞꯄꯤ ꯁꯥꯟꯅꯔꯨꯒꯦ, ꯂꯥꯛꯄ ꯌꯥꯔꯣꯏ꯫" "ꯏꯔꯨꯞꯄꯤ ꯁꯥꯟꯅꯗꯣꯏ ꯑꯣꯏꯔꯗꯤ ꯑꯩꯁꯨ ꯂꯥꯛꯀꯦ, ꯏꯃꯥ꯫" "ꯍꯩ, ꯇꯨꯡ ꯏꯟꯁꯟ ꯁꯥꯅꯨ꯫ ꯌꯨꯝꯗ ꯅꯌꯥꯝꯕ ꯅꯅꯥꯎꯁꯤꯡꯒ ꯁꯥꯟꯅꯔꯒ ꯂꯩꯔꯝꯃꯨ꯫" "ꯇꯜꯂꯦ, ꯇꯜꯂꯦ, ꯃꯣꯏꯗꯤ ꯁꯥꯟꯅꯃꯤꯟꯅꯕꯗ ꯃꯔꯩ ꯌꯥꯝ ꯌꯦꯠꯂꯦ꯫ ꯃꯣꯏꯒ ꯁꯥꯟꯅꯗꯣꯏ ꯁꯔꯨꯛꯄꯨꯗꯤ ꯏꯃꯥꯒꯤ ꯃꯇꯨꯡ ꯏꯜꯂꯒ ꯏꯔꯨꯞꯄꯤ ꯁꯥꯟꯅꯕꯅ ꯐꯩ꯫" "ꯍꯦ, ꯑꯩꯅ ꯏꯔꯨꯞꯇꯣꯏꯁꯤꯗꯤꯅꯦ, ꯉꯥ ꯐꯥꯅꯕ ꯏꯔꯨꯞꯇꯣꯏꯅꯤ꯫ ꯅꯪ ꯂꯥꯛꯄ ꯌꯥꯔꯣꯏ, ꯂꯩꯍꯧꯀꯣ꯫ ꯈꯣꯡꯂꯧꯅꯅꯤ ꯏꯃꯥꯒꯤ ꯃꯥꯏꯊꯤ꯫" "ꯏꯃꯥ, ꯑꯩꯁꯨ ꯂꯥꯛꯀꯦ, ꯇꯜꯂꯦ ꯇꯥꯆꯧ ꯍꯣꯏꯒ ꯁꯥꯟꯅꯃꯤꯟꯅꯕ꯫ ꯑꯩꯁꯨ ꯉꯥ ꯐꯥꯕ ꯂꯥꯛꯀꯦꯕ꯫" "ꯍꯩ ꯃꯥꯏꯊꯤ, ꯅꯃꯥꯏꯗꯣ ꯏꯀꯥꯏ ꯏꯀꯥꯏꯈꯩ ꯏꯊꯤ ꯏꯊꯤꯔꯗꯅ꯫ ꯏꯃꯥ ꯋꯥ ꯌꯥꯝ ꯉꯥꯡꯅꯤꯡꯗꯦꯀꯣ ꯅꯪ꯫ ꯄꯥꯅꯒ ꯏꯃꯥꯏ ꯋꯥꯡꯕꯅꯦ꯫" "ꯌꯥꯗ꯭ꯔꯒ ꯇꯣꯛꯆꯧꯅ꯫" ꯐꯦꯠ ꯂꯥꯎꯗꯨꯅ ꯂꯩꯍꯧꯔꯦ ꯃꯥꯏꯊꯤꯗꯣ꯫ ꯃꯦꯝꯇꯣꯟꯁꯨ ꯃꯥꯒ ꯉꯥ ꯐꯥꯃꯤꯟꯅꯕ ꯆꯠꯄ ꯂꯩꯀꯥꯏꯒꯤ ꯃꯆꯦ ꯑꯅꯤꯒ ꯄꯥꯠ ꯇꯝꯅ ꯂꯥꯛꯂꯦ꯫ ꯄꯥꯠ ꯌꯧꯔꯕꯅ ꯃꯥꯅ ꯃꯥꯅ ꯄꯨꯔꯛꯄ ꯂꯣꯡꯇ꯭ꯔꯥꯏ ꯂꯣꯡꯗꯨ ꯄꯥꯏꯅꯔꯒ ꯄꯥꯠꯇ ꯀꯨꯝꯂꯒ ꯉꯥ ꯈꯣꯜꯂꯤ꯫ ꯊꯔꯣ ꯂꯣꯡ ꯈꯣꯟꯅ ꯈꯣꯟꯅ, "ꯉꯥꯁꯨ ꯂꯩꯇꯕ ꯄꯥꯠꯁꯤꯗ ꯉꯥ ꯐꯥꯔꯒ ꯀꯌꯥꯝ ꯀꯨꯏꯅꯅꯣ ꯑꯩꯈꯣꯏꯅ ꯏꯃꯨꯡ ꯄꯨꯗꯣꯏꯁꯤꯕꯨ ꯕꯤꯅꯥ, ꯃꯦꯝꯇꯣꯟ?" ꯕꯤꯅꯥꯅ, "ꯑꯩꯗꯤ ꯁꯤꯅ ꯑꯣꯏꯔꯣꯏ ꯈꯟꯗꯅ ꯏꯄꯥꯝꯗꯒꯤꯅꯦ ꯌꯦꯟ ꯃꯆꯥ ꯈꯔꯒ ꯉꯥꯅꯨ ꯃꯆꯥ ꯈꯔꯒ ꯂꯩꯔꯨꯒꯦ ꯇꯧꯔꯤꯅꯤ꯫ ꯁꯤ ꯅꯠꯇ꯭ꯔꯗꯤ ꯑꯩ ꯏꯆꯥ ꯏꯋꯥ ꯌꯣꯛꯄ ꯉꯝꯂꯔꯣꯏ꯫" ꯃꯦꯝꯇꯣꯟꯅ, "ꯑꯗꯨꯗꯤ ꯏꯆꯦ ꯕꯤꯅꯥ, ꯑꯩꯒꯤꯁꯨ ꯈꯔ ꯌꯥꯎꯕꯤꯔꯛꯑꯣ ꯏꯆꯦꯅ ꯂꯩꯕꯗ꯫" ꯊꯔꯣꯅ ꯑꯃꯨꯛ, "ꯑꯗꯨꯗꯤ ꯑꯩꯈꯣꯏ ꯑꯍꯨꯝꯒꯤ ꯄꯨꯂꯞ ꯍꯦꯛ ꯂꯩꯔꯛꯑꯣ ꯕꯤꯅꯥ, ꯁꯦꯜꯅ ꯁꯦꯜꯒꯤ ꯊꯣꯛꯄ꯫" "ꯑꯗꯨꯅ ꯐꯔꯗ꯭ꯔꯥ ꯊꯔꯣ? ꯌꯦꯟ ꯉꯥꯅꯨ ꯃꯆꯥ ꯂꯩꯕꯒꯤ ꯁꯦꯜꯗꯨꯗꯤ ꯑꯩꯅ ꯄꯨꯊꯣꯛꯂꯒꯦ, ꯑꯗꯨꯒ ꯍꯌꯦꯡ ꯌꯦꯟ ꯉꯥꯅꯨ ꯆꯥꯎꯔꯀꯥꯟꯗ ꯅꯣꯏꯅ ꯌꯣꯜꯂꯕ ꯃꯇꯝꯗꯨꯗ ꯍꯟꯖꯤꯜꯂꯛꯑꯣ ꯍꯦꯛ꯫" ꯃꯦꯝꯇꯣꯟꯅ, "ꯌꯥꯏꯌꯦ, ꯌꯥꯏꯌꯦ, ꯑꯗꯨꯁꯨ ꯏꯆꯦ꯫ ꯌꯥꯗ꯭ꯔꯅꯦ ꯏꯆꯦ ꯊꯔꯣ?" "ꯌꯥꯏꯌꯦ, ꯌꯥꯏꯌꯦ꯫" ꯕꯤꯅꯥꯅ, "ꯑꯗꯨꯗꯤ ꯑꯩ ꯍꯌꯦꯡ ꯍꯥꯏꯈ꯭ꯔꯒꯦꯀꯣ꯫" "ꯍꯣꯏ, ꯍꯥꯏꯈ꯭ꯔꯣ ꯏꯆꯦ꯫" ꯅꯨꯃꯤꯠ ꯃꯌꯨꯝ ꯆꯪꯂꯝꯗꯥꯏ ꯑꯗꯨꯗ ꯃꯈꯣꯏ ꯑꯍꯨꯝꯁꯨ ꯄꯥꯠꯇꯒꯤ ꯀꯥꯔꯛꯂꯦ꯫ ꯂꯝꯕꯤꯗ ꯂꯥꯛꯄꯗ ꯊꯣꯏꯕꯤꯒ ꯊꯦꯡꯅꯩ꯫ ꯊꯣꯏꯕꯤꯅ ꯉꯥ ꯉꯥꯡꯗꯅ ꯃꯊꯟꯇ ꯆꯠꯄꯗꯨ ꯎꯕꯗ ꯊꯔꯣꯅ ꯀꯧꯗꯨꯅ, "ꯍꯥꯏ ꯊꯣꯏꯕꯤ, ꯀꯩꯗꯧꯔꯒꯦꯅꯦ ꯅꯪꯕꯣ? ꯂꯝꯕꯤꯁꯤꯗ ꯅꯊꯟꯇ ꯉꯥ ꯉꯥꯡꯗꯅ ꯆꯠꯂꯤꯗꯨꯕꯨ ꯑꯉꯥꯎꯕꯤꯗꯧꯅ?" ꯊꯣꯏꯕꯤ ꯆꯠꯂꯝꯕꯗꯨ ꯆꯞ ꯂꯦꯞꯂꯒ, "ꯍꯣ ꯏꯆꯦ ꯊꯔꯣ, ꯉꯔꯥꯡꯗꯣ ꯑꯩꯒꯤ ꯌꯦꯡꯒꯣꯟꯗꯅꯦ ꯌꯦꯔꯨꯝ 10ꯃꯨꯛ ꯂꯩꯍꯧꯕꯅꯤ꯫ ꯅꯣꯡꯉꯥꯜꯂꯛꯄꯗ ꯑꯃꯠꯇ ꯂꯩꯔꯝꯗ꯭ꯔꯦ꯫ ꯂꯤꯟꯅꯕꯨ ꯆꯥꯊꯣꯛꯈ꯭ꯔꯕ꯭ꯔꯥ ꯈꯪꯗꯦ꯫ ꯑꯗꯨꯒꯤ ꯊꯋꯥꯏꯁꯦ ꯅꯨꯡꯉꯥꯏꯃꯟꯗꯗꯅ ꯂꯝꯕꯤ ꯆꯠꯄꯗꯁꯨ ꯉꯥ ꯉꯥꯡꯗꯅ ꯆꯠꯂꯕ ꯑꯩꯗꯣ꯫" "ꯅꯨꯡꯉꯥꯏꯇꯦꯅꯦ ꯑꯗꯨꯗꯤ꯫" "ꯏꯆꯦ, ꯑꯩꯅꯗꯤ ꯃꯔꯨꯝ ꯀꯣꯜꯂꯛꯑꯅꯤ ꯍꯥꯏꯗꯅ ꯍꯔꯥꯎꯖꯕꯅꯤ꯫ ꯑꯗꯨꯕꯨ ꯑꯁ, ꯋꯥ ꯃꯈꯥ ꯇꯥꯅꯤꯡꯗ꯭ꯔꯦꯗ ꯑꯩ ꯏꯆꯦ꯫" "ꯅꯪꯒꯤ ꯗꯥꯎ ꯐꯠꯇꯕꯈꯩꯗꯣ ꯌꯦꯔꯨꯝꯗꯨꯅ ꯄꯨꯔꯒ ꯆꯠꯈ꯭ꯔꯕꯅꯤ ꯍꯦꯛ ꯈꯟꯗꯣꯛꯑꯣ ꯏꯅꯥꯎꯁꯤꯗꯤ꯫" "ꯑꯗꯨꯝꯅ ꯈꯟꯗꯣꯛꯄ ꯇꯥꯔꯦꯗꯅ ꯏꯆꯦ꯫ ꯑꯗꯨꯗꯤ ꯑꯩ ꯑꯃꯨꯛ ꯆꯠꯂꯨꯈꯤꯒꯦꯀꯣ ꯏꯆꯦ꯫" "ꯍꯣꯏ, ꯍꯣꯏ, ꯍꯣꯏ, ꯆꯠꯂꯣ, ꯆꯠꯂꯣ꯫" ꯊꯣꯏꯕꯤ ꯆꯠꯈ꯭ꯔꯦ꯫ ꯃꯈꯣꯏ ꯑꯍꯨꯝꯁꯨ ꯂꯥꯛꯂꯤ ꯃꯌꯨꯝ ꯇꯝꯅ꯫ ꯃꯦꯝꯇꯣꯟꯅ, "ꯑꯩꯈꯣꯏꯅꯕꯨ ꯌꯦꯟ ꯉꯥꯅꯨ ꯂꯣꯏꯒꯦ ꯈꯜꯂꯛꯂꯗꯤ ꯄꯥꯎꯁꯦ ꯖꯥꯠ ꯖꯥꯠ ꯇꯥꯏꯅꯦꯀꯣ ꯏꯆꯦ꯫" "ꯍꯣ, ꯃꯤꯅ ꯉꯥ ꯐꯥꯔꯒ ꯌꯣꯜꯂꯦꯅ ꯑꯩꯈꯣꯏꯁꯨ ꯐꯥꯏ꯫ ꯉꯥ ꯍꯦꯛꯇ ꯐꯥꯗꯦ꯫ ꯁꯤꯒꯤ ꯍꯥꯏꯔꯨꯔꯗꯤꯅꯦ, ꯌꯨꯝꯗ ꯐꯝꯂꯒ ꯂꯩꯔꯣ ꯍꯥꯏꯕꯅꯤꯗ ꯑꯩꯈꯣꯏꯁꯦ꯫" ꯊꯔꯣꯅ, "ꯕꯤꯅꯥ, ꯑꯩꯈꯣꯏꯅ ꯐꯝꯂꯒ ꯂꯩꯔꯗꯤ ꯆꯐꯨ ꯃꯔꯨꯝꯗꯤ ꯀꯅꯥꯅ ꯄꯨꯁꯤꯟꯕꯤꯔꯛꯀꯅꯤ? ꯑꯩꯒꯤ ꯅꯨꯄꯥꯅ ꯄꯨꯁꯤꯜꯂꯛꯄ ꯑꯗꯨꯅꯗꯤ ꯂꯣꯏꯅ ꯁꯤꯟꯕ ꯀꯣꯟꯅꯕꯗꯤ ꯅꯠꯇꯦꯗꯣ꯫" ꯃꯦꯝꯇꯣꯟꯅ, "ꯏꯆꯦ ꯑꯅꯤ ꯆꯠꯄꯤꯈ꯭ꯔꯣꯀꯣ, ꯑꯩꯗꯤ ꯌꯨꯝ ꯌꯧꯔꯕꯅꯤꯅ ꯂꯩꯖꯍꯧꯔꯒꯦ꯫" "ꯍꯣꯏ, ꯍꯣꯏ, ꯍꯣꯏ, ꯂꯩꯍꯧꯔꯣ, ꯂꯩꯍꯧꯔꯣ꯫" ꯃꯦꯝꯇꯣꯟ ꯇꯞꯂꯤ ꯇꯞꯂꯤ ꯆꯪꯉꯛꯏ꯫ ꯃꯨꯖꯥꯎ ꯃꯃꯥ ꯎꯕꯗ ꯆꯦꯟꯁꯤꯜꯂꯛꯂꯒ, "ꯏꯃꯥ, ꯏꯃꯥ, ꯉꯥ ꯀꯌꯥꯝ ꯐꯔꯛꯀꯦ ꯏꯃꯥ?" "ꯉꯥꯒ ꯌꯥꯝ ꯐꯔꯛꯇꯦꯗ ꯏꯃꯥꯗꯤ꯫" "ꯉꯁꯤꯗꯤ ꯉꯥ ꯊꯣꯡꯕ ꯆꯥꯁꯤꯀꯣ ꯏꯃꯥ꯫" "ꯆꯥꯁꯤ, ꯆꯥꯁꯤ꯫" ꯃꯦꯝꯇꯣꯟ ꯉꯥ ꯇꯨꯡꯒꯣꯜ ꯃꯅꯨꯡꯗꯨꯗ ꯍꯥꯏꯔꯞ ꯌꯦꯡꯂꯒ ꯃꯄꯨꯛꯅꯤꯡꯗ ꯈꯜꯂꯤ, "ꯌꯣꯟꯕꯗ ꯁꯦꯜ ꯀꯌꯥꯃꯨꯛ ꯁꯤꯠꯇꯣꯏꯅꯣ ꯁꯤꯕꯣ? ꯌꯥꯝꯁꯨ ꯌꯥꯝꯗꯦ, ꯊꯣꯡꯂꯒ ꯄꯤꯖꯔꯒꯦꯗ ꯏꯆꯥꯁꯤꯡꯁꯦ ꯉꯁꯤꯗꯤ꯫ ꯀꯨꯏꯔꯦ ꯉꯥ ꯊꯣꯡꯕ ꯄꯤꯖꯗꯕ꯫ ꯃꯔꯩꯒꯁꯦ ꯇꯨ ꯂꯣꯏꯅ ꯍꯧꯔꯝꯃꯅꯤ꯫" ꯃꯨꯅꯥꯅ ꯑꯃꯨꯛ ꯆꯦꯟꯁꯤꯜꯂꯛꯂꯒ, "ꯏꯃꯥ, ꯏꯃꯥ, ꯑꯕꯣꯛꯅ ꯉꯁꯤꯁꯨ ꯌꯦꯔꯨꯝ ꯃꯌꯥꯝ ꯄꯨꯔꯛꯍꯧꯋꯦ ꯑꯩꯈꯣꯏꯗꯤ꯫" "ꯀꯗꯥꯏꯗꯒꯤ ꯁꯦꯟꯅꯕꯨ ꯂꯩꯔꯛꯏꯅꯣ ꯅꯕꯣꯛꯇꯨꯅ ꯌꯦꯔꯨꯝꯗꯣ? ꯍꯟꯗꯛ ꯃꯔꯛꯇꯤ ꯌꯦꯔꯨꯝ ꯌꯥꯝ ꯇꯣꯏꯅ ꯂꯩꯔꯛꯏ꯫" "ꯏꯙꯧꯅ ꯁꯦꯟ ꯃꯌꯥꯝ ꯊꯅꯝꯃꯦ ꯍꯥꯏꯉꯣ ꯑꯕꯣꯛꯅ꯫ ꯑꯗꯨꯗꯨꯅ ꯂꯩꯔꯛꯏ ꯑꯣꯏꯔꯝꯅꯤ ꯀꯩꯅꯣ ꯏꯃꯥ꯫" "ꯁꯥꯟꯅꯔꯣ ꯆꯠꯂꯣ ꯑꯗꯨꯗꯤ꯫ ꯃꯆꯤꯟ ꯊꯤꯕ ꯅꯕꯣꯛꯅ ꯍꯥꯏꯔꯒ ꯊꯥꯖꯔꯤꯕ ꯅꯣꯏꯅ꯫" "ꯏꯃꯥ, ꯉꯁꯤꯗꯤ ꯂꯩꯀꯥꯏꯒꯤ ꯂꯝꯄꯥꯛꯇ ꯁꯥꯟꯅꯔꯨꯒꯦꯀꯣ꯫" "ꯍꯣꯏ, ꯍꯣꯏ꯫ ꯍꯥꯏ, ꯑꯗꯨꯒꯅꯦ, ꯍꯟꯖꯤꯜꯂꯛꯄ ꯃꯇꯝ ꯈꯪꯉꯨꯀꯣ ꯅꯣꯏ꯫" "ꯇꯥꯖꯧꯁꯨ ꯌꯥꯎꯗꯣꯏꯅꯦ꯫" ꯑꯁꯤ ꯍꯥꯏꯔꯝꯂꯒ ꯃꯅꯤꯡ ꯊꯦꯛꯇꯣꯛꯀꯩ ꯆꯦꯟꯈ꯭ꯔꯦ꯫ ꯃꯦꯝꯇꯣꯟ ꯃꯥꯅ ꯆꯪꯉꯛꯄꯗ ꯃꯅꯦꯝ ꯏꯕꯦꯝꯆꯥꯗꯨ ꯃꯥꯡꯒꯣꯜꯗꯨꯗ ꯐꯝꯂꯒ ꯌꯦꯔꯨꯝ ꯃꯁꯤꯡ ꯊꯤꯔꯒ ꯂꯩꯔꯝꯃꯤ꯫ ꯃꯗꯨ ꯎꯕꯗ, "ꯏꯃꯥ, ꯀꯗꯥꯏꯗꯒꯤ ꯁꯦꯟꯅꯕꯨ ꯂꯩꯔꯤꯅꯣ ꯌꯦꯔꯨꯝꯗꯨꯕꯣ?" "ꯍꯥꯏ, ꯑꯩꯅ ꯄꯨꯁꯤꯜꯂꯛꯑꯗꯤ ꯍꯪꯗꯕꯤꯗ ꯑꯗꯨꯃꯛ ꯊꯣꯡꯉꯨ꯫ ꯅꯣꯡ ꯐꯥꯗꯣꯛ ꯁꯦꯜ ꯍꯪꯉꯨꯕꯗꯅ ꯂꯩꯇꯦ ꯂꯩꯇꯦ ꯍꯥꯏꯔꯒ, ꯌꯦꯔꯨꯝꯅ ꯅꯨꯡꯇꯤ ꯅꯨꯃꯤꯠ ꯈꯨꯗꯤꯡꯒꯤ ꯂꯩꯔꯒ ꯄꯨꯁꯤꯜꯂꯛꯑꯗꯤ ꯀꯗꯥꯏꯗꯒꯤ ꯁꯦꯟꯅ ꯂꯩꯔꯤꯅꯣ ꯍꯪꯕ ꯇꯥꯕꯅꯤ ꯏꯃꯥ꯫ ꯑꯗꯨꯕꯨ ꯍꯥꯏꯕꯅꯦ ꯑꯩꯅ ꯍꯥꯏꯔꯤꯁꯤ꯫ ꯑꯩꯅ ꯄꯨꯁꯤꯜꯂꯛꯑꯗꯤꯅꯦ, ꯇꯨꯀꯥ ꯊꯤꯗꯅ ꯑꯗꯨꯝ ꯊꯣꯡꯉꯨ꯫" "ꯍꯣꯏ, ꯍꯣꯏ, ꯊꯣꯡꯒꯦ, ꯊꯣꯡꯒꯦ꯫ ꯌꯦꯟ ꯉꯥꯅꯨꯗꯤ ꯆꯥꯗꯦ ꯍꯥꯏꯗꯅ ꯒꯧꯔꯤ ꯑꯀꯟꯕ ꯁꯥꯔꯤꯕ꯫ ꯌꯦꯔꯨꯝꯅ ꯅꯨꯡꯇꯤ ꯅꯨꯃꯤꯠ ꯈꯨꯗꯤꯡꯒꯤ ꯆꯥꯏ꯫" ꯉꯥꯡ ꯉꯥꯡꯗꯅ ꯆꯪꯈ꯭ꯔꯦ ꯃꯦꯝꯇꯣꯟ꯫ "ꯌꯦꯔꯨꯝꯅ ꯌꯦꯔꯨꯝꯅꯤ, ꯌꯦꯟ ꯉꯥꯅꯨꯅ ꯉꯥꯅꯨꯅꯤ ꯀꯩꯅꯣ꯫ ꯈꯪꯗꯤ ꯈꯪꯗꯅ ꯃꯣꯏꯅ꯫" ꯍꯧꯖꯤꯛꯇ ꯁꯥꯟꯅꯕ ꯆꯦꯟꯈꯤꯕ ꯃꯆꯤꯟ ꯃꯅꯥꯎ ꯃꯔꯤꯗꯨ ꯐꯨꯅ ꯐꯨꯅꯗꯨꯅ ꯑꯃꯨꯛ ꯍꯜꯂꯛꯂꯦ꯫ ꯏꯕꯦꯝꯆꯥ ꯃꯁꯨ ꯃꯔꯤ ꯎꯗ꯭ꯔꯤꯉꯩ ꯏꯃꯨꯡꯗ ꯆꯦꯟꯁꯤꯟꯈꯤꯔꯝꯃꯤ꯫ ꯕꯤꯅꯥꯅ ꯁꯤꯟꯗꯨꯅ ꯌꯦꯟ ꯉꯥꯅꯨ ꯃꯆꯥ ꯈꯔ ꯂꯣꯏꯔꯝꯃꯤ ꯃꯦꯝꯇꯣꯟ꯫ ꯏꯪꯈꯣꯜꯗ ꯍꯧꯕ ꯀꯣꯕꯤꯗꯨ ꯃꯀꯥ ꯑꯃ ꯑꯅꯤ, ꯑꯃ ꯑꯅꯤ ꯄꯥꯝꯕꯤꯁꯤꯡꯗꯒꯤ ꯍꯦꯛꯂꯒ ꯁꯣꯏꯕꯤꯔꯤ ꯁꯨꯃꯥꯡꯗꯨꯗ꯫ ꯂꯨꯈꯣꯏꯅ, "ꯑꯣꯏꯕꯨ ꯑꯣꯏꯒꯗꯧꯔꯤꯕ꯭ꯔꯣꯅꯦ ꯅꯪꯒꯤꯗꯨꯕꯨ ꯅꯨꯄꯤ?" "ꯑꯣꯏꯕ ꯑꯣꯏꯗꯕ ꯍꯥꯏꯕꯗꯨꯗꯤ ꯊꯕꯛ ꯑꯣꯏꯅ ꯄꯥꯡꯊꯣꯛꯂꯒ ꯈꯪꯗꯧꯅꯤ ꯀꯩꯅꯣ ꯃꯣꯏꯇꯥꯗ꯫" "ꯑꯗꯨꯕꯨꯗꯤ ꯆꯨꯝꯕ꯫ ꯑꯇꯩ ꯂꯥꯏꯔꯤ ꯃꯣꯏꯇꯥꯗ, ꯑꯩꯈꯣꯏ ꯂꯩꯀꯥꯏꯒꯤ ꯈꯣꯡꯕꯥꯟ ꯃꯄꯥꯟꯗ ꯌꯥꯝꯅ ꯍꯧꯕ ꯀꯕꯣꯀꯪꯗꯣ ꯈꯤꯇ ꯍꯦꯛꯄꯤꯔꯛꯎ꯫" "ꯑꯗꯨꯗꯤ ꯀꯩꯗꯧꯗꯣꯏꯕ ꯅꯪꯗꯤ?" "ꯍꯣ, ꯁꯣꯏꯔꯒ ꯉꯥꯅꯨꯗ ꯄꯤꯖꯒꯦ꯫ ꯌꯦꯟꯗꯒꯤꯗꯤ ꯉꯥꯅꯨꯅ ꯍꯦꯟꯅ ꯃꯊꯤꯕꯣꯡ ꯂꯥꯎꯕꯅꯤꯅ ꯀꯣꯕꯤꯁꯤꯅꯗꯤꯅꯦ ꯑꯣꯏꯗꯧ ꯃꯥꯟꯗꯦ꯫" "ꯍꯣꯏ, ꯍꯣꯏ, ꯍꯦꯛꯂꯛꯀꯦ꯫ ꯆꯦꯡꯀꯨꯞꯁꯨ ꯂꯧꯔꯨꯗꯣꯏꯅꯦ ꯑꯩꯁꯦ꯫" "ꯃꯨꯊꯤꯒ ꯃꯥꯏꯊꯤꯒꯗ ꯂꯧꯍꯜꯂꯁꯨ ꯌꯥꯗ꯭ꯔꯣ ꯆꯦꯡꯀꯨꯞꯇꯨꯗꯤ?" "ꯑꯉꯥꯡꯅ ꯍꯩꯔꯔꯣꯏ, ꯑꯩ ꯑꯗꯨꯝ ꯂꯧꯔꯒꯦ꯫" "ꯂꯥꯏꯔꯕ ꯑꯩꯉꯣꯟꯗ ꯂꯩꯗꯅ ꯋꯥꯔꯤꯅꯤꯀꯣ ꯅꯪꯁꯨ ꯃꯦꯝꯇꯣꯟ꯫" "ꯂꯥꯏꯔ ꯅꯤꯡꯕ ꯇꯥꯏꯕꯪ ꯀꯅꯥꯕꯨ ꯂꯩꯔꯝꯒꯗꯒꯦ ꯃꯣꯏꯇꯥꯗ?" "ꯅꯪꯒꯤ ꯃꯗꯨꯒꯤ ꯋꯥꯍꯩꯗꯨꯗꯅꯤ ꯑꯩꯅ ꯂꯣꯡꯒꯦꯟ ꯂꯣꯡꯒꯦꯟ ꯍꯦꯛ ꯀꯦꯜꯂꯤꯁꯦ꯫" "ꯃꯥꯏꯗ, ꯇꯥꯖꯅꯤꯡꯈꯤꯗ꯭ꯔꯦꯗꯀꯣ꯫ ꯃꯆꯥ ꯃꯔꯤ ꯁꯨꯔꯀꯥꯟꯁꯤꯗ ꯑꯩꯗꯤꯕ꯫" "ꯋꯥꯔꯒ ꯃꯥꯏꯊꯣꯡ ꯁꯨꯔꯒ ꯁꯨꯝ ꯂꯩꯗꯣꯏ ꯁꯔꯨꯛꯄꯨꯗꯤ ꯅꯣꯡ ꯐꯥꯗꯣꯛꯁꯨ ꯐꯥꯒꯤ ꯑꯃ ꯀꯔꯤ ꯑꯃ ꯇꯧꯔꯒ ꯅꯣꯛꯊꯣꯛꯄꯗꯨꯅ ꯐꯠꯇ꯭ꯔꯅꯤ ꯅꯨꯄꯤ ꯅꯪꯕꯣ?" "ꯍꯣ, ꯐꯩꯌꯦ, ꯐꯩꯌꯦ꯫ ꯐꯠꯇꯦ ꯍꯥꯏꯖꯈꯤꯗꯤꯌꯦ ꯑꯩ ꯃꯣꯏꯇꯥꯗꯗ꯫" ꯂꯇꯥ ꯉꯥ ꯉꯥꯡꯗꯨꯅ ꯂꯥꯛꯏ ꯊꯣꯏꯕꯤ ꯍꯣꯏꯗ꯫ "ꯊꯣꯏꯕꯤꯒꯤꯁꯨ ꯌꯦꯔꯨꯝꯗꯣ ꯂꯤꯟꯅ ꯆꯥꯊꯣꯛꯈ꯭ꯔꯤꯔꯥ, ꯎꯆꯤꯅ ꯆꯥꯊꯣꯛꯈ꯭ꯔꯤꯔꯥ ꯈꯪꯗꯦ ꯍꯥꯏꯕꯅꯤ꯫ ꯑꯩꯒꯤꯁꯨ ꯀꯔꯝꯕ ꯖꯤꯕꯅꯕꯨ ꯆꯥꯊꯣꯛꯈ꯭ꯔꯤꯕꯅꯣ? ꯂꯩꯔꯝꯗ꯭ꯔꯦ, ꯂꯩꯔꯝꯗ꯭ꯔꯦ꯫ ꯉꯥꯅꯨꯗꯣ ꯃꯔꯨꯝ ꯀꯣꯟꯕ ꯅꯨꯃꯤꯠ ꯅꯤꯅꯤ ꯍꯨꯝꯅꯤꯗꯤ ꯁꯨꯔꯕꯅꯦꯕ꯫ ꯄꯥꯝꯃꯨꯈ꯭ꯔꯦꯗꯀꯣ ꯁꯩꯇꯥ, ꯑꯩꯒꯤ ꯉꯥꯅꯨ ꯃꯔꯨꯝ 15ꯗꯣ꯫" ꯊꯣꯏꯕꯤ ꯌꯦꯡꯒꯣꯟ ꯂꯩꯔꯤꯕ ꯑꯗꯣꯝꯗ ꯌꯦꯟ ꯃꯆꯤꯟꯖꯥꯛ ꯊꯥꯛꯂꯝꯕꯅꯤ꯫ ꯂꯇꯥꯅ ꯉꯥ ꯉꯥꯡꯗꯨꯅ ꯆꯪꯂꯛꯄꯗꯨꯗ, "ꯀꯩꯗꯧꯔꯒꯦ ꯏꯆꯦ ꯂꯇꯥ, ꯅꯊꯟꯇ ꯉꯥ ꯉꯥꯡꯗꯅ ꯂꯥꯛꯏꯗꯨꯕꯣ?" "ꯊꯣꯏꯕꯤ, ꯏꯆꯦꯁꯦ ꯏꯅꯥꯎ ꯎꯅꯒꯦ ꯍꯥꯏꯗꯅ ꯂꯥꯛꯏꯕꯅꯤꯅꯦ꯫" "ꯀꯔꯤ ꯀꯔꯝꯕ ꯑꯔꯨꯕ ꯊꯕꯛ ꯂꯩꯔꯒꯦ ꯏꯆꯦ?" "ꯌꯥꯝꯅ ꯂꯨꯕ ꯊꯕꯛꯇꯤ ꯅꯠꯇꯦꯗ ꯊꯣꯏꯕꯤ꯫ ꯋꯥꯔꯤ ꯑꯃꯠꯇ ꯁꯥꯟꯅꯒꯦ ꯍꯥꯏꯗꯅ ꯂꯥꯛꯄꯅꯤ ꯏꯆꯦꯁꯦ꯫" "ꯑꯗꯨꯗꯤ ꯏꯆꯦ, ꯃꯥꯡꯒꯣꯜ ꯑꯁꯣꯝꯗ ꯐꯝꯂꯒ ꯑꯣꯏꯅ ꯁꯥꯟꯅꯔꯁꯤꯗꯣ ꯋꯥꯔꯤꯗꯣ꯫" "ꯌꯥꯏꯌꯦ, ꯌꯥꯏꯌꯦ, ꯂꯥꯛꯑꯣ꯫" ꯏꯆꯦ ꯐꯝꯕꯤꯔꯝꯃꯣ, ꯑꯩ ꯈꯨꯠꯁꯦ ꯑꯃꯨꯛꯇ ꯍꯥꯝꯗꯣꯔꯛꯈꯤꯒꯦ꯫" "ꯍꯣꯏ, ꯍꯣꯏ꯫" ꯂꯇꯥ ꯃꯥꯡꯒꯣꯜꯗꯒꯤ ꯃꯣꯔꯥꯗꯨ ꯂꯧꯔꯒ ꯁꯪꯒꯣꯏꯗꯨꯗ ꯊꯥꯔꯒ ꯐꯝꯃꯤ꯫ ꯊꯣꯏꯕꯤ ꯃꯥꯁꯨ ꯃꯈꯨꯠ ꯍꯥꯝꯕ ꯂꯣꯏꯔꯗꯨꯅ ꯏꯜꯂꯤꯕ ꯏꯅꯐꯤꯗꯨꯅ ꯇꯩꯊꯣꯛꯂꯒ ꯂꯇꯥꯒꯤ ꯃꯅꯥꯛꯇꯨꯗ ꯉꯦꯛ ꯍꯦꯛꯇ ꯐꯝꯂꯒ, "ꯀꯔꯤ ꯀꯔꯝꯕ ꯋꯥꯔꯤꯅꯣ ꯏꯆꯦ?" "ꯑꯇꯩ ꯋꯥꯔꯤ ꯅꯠꯇꯦꯗ, ꯌꯦꯔꯨꯝ ꯃꯥꯡꯈꯤꯕꯒꯤ ꯃꯇꯥꯡꯗꯅꯤ꯫" "ꯍꯩꯃꯥ, ꯏꯆꯦꯒꯤꯁꯨ ꯄꯥꯂꯤ ꯂꯥꯛꯑꯕꯣ ꯑꯃꯨꯛ?" "ꯑꯣ, ꯂꯥꯛꯑꯦ, ꯂꯥꯛꯑꯦ ꯊꯣꯏꯕꯤ꯫ ꯉꯥꯅꯨ ꯃꯔꯨꯝꯗꯣ 15ꯅꯤ ꯑꯩꯅ ꯃꯁꯤꯡ ꯊꯤꯔꯒ ꯊꯝꯈꯤꯕ꯫ ꯃꯣꯏꯗꯤ ꯈꯨꯠꯅ ꯊꯦꯡꯕ ꯌꯥꯗꯕꯗꯨꯗ ꯆꯩ ꯑꯃꯅ ꯃꯁꯤꯡꯗꯣ ꯌꯥꯝ ꯋꯥꯅꯅꯦ ꯊꯤꯔꯤꯁꯦ꯫ ꯃꯁꯤꯡ ꯊꯤꯔꯒ ꯊꯅꯝꯕ ꯍꯦꯛ ꯅꯣꯡꯉꯥꯟꯕꯒ ꯉꯥꯅꯨ ꯃꯔꯨꯝꯗꯣ ꯍꯦꯛꯇ ꯂꯩꯔꯝꯗꯦ꯫ ꯏꯆꯦ, ꯑꯩꯒꯤꯁꯨ ꯌꯦꯟ ꯃꯔꯨꯝꯗꯣ ꯉꯔꯥꯡꯁꯦ ꯌꯦꯡꯂꯝꯃꯒ ꯅꯣꯡꯉꯥꯜꯂꯒ ꯌꯦꯡꯂꯨꯕꯗ ꯂꯩꯔꯝꯗ꯭ꯔꯤꯅꯦ ꯍꯥꯏꯕ꯫ ꯈꯨꯃꯥꯡꯗꯣ ꯊꯃꯣꯏꯁꯤꯅ ꯇꯁꯦꯡꯅ ꯌꯥꯅꯤꯡꯗꯕ ꯑꯩꯁꯦ꯫ ꯑꯗꯨꯗ ꯅꯪꯉꯣꯟꯗ ꯍꯪꯒꯦ ꯌꯥꯎꯅ ꯍꯪꯕ ꯂꯥꯛꯏꯅꯤ꯫ ꯏꯆꯦ, ꯑꯩꯗꯤ ꯂꯤꯟꯅ ꯆꯥꯊꯣꯛꯈ꯭ꯔꯦ ꯈꯟꯗꯣꯛꯂꯦꯗ꯫" "ꯑꯩꯒꯤꯁꯨ ꯂꯤꯟꯅ ꯆꯥꯔꯤ ꯖꯥꯠꯂꯥꯕ ꯊꯣꯏꯕꯤ? ꯃꯕꯨꯛ ꯊꯟꯗ꯭ꯔꯗꯤ ꯃꯔꯨꯝ ꯆꯥꯊꯣꯛꯏ ꯍꯥꯏꯅꯩ꯫ ꯑꯗꯣ ꯏꯆꯦꯒꯤꯁꯨ ꯃꯕꯨꯛꯀ ꯊꯟꯈꯤꯗ꯭ꯔꯕ ꯖꯥꯠꯂꯣ?" "ꯀꯗꯥꯏꯗꯩꯅꯣ ꯊꯣꯏꯕꯤ? ꯅꯣꯡꯃꯗ ꯑꯩꯅ ꯍꯥꯞꯂꯤꯕ ꯃꯆꯤꯟꯖꯥꯛꯁꯦ ꯑꯍꯨꯝ ꯃꯔꯤꯔꯛꯅꯦꯃꯤ꯫ ꯁꯤꯗꯕꯨ ꯃꯕꯨꯛ ꯊꯟꯗꯕ ꯖꯥꯠꯂꯣ?" "ꯑꯗꯨꯗꯤ ꯊꯜꯂꯝꯅꯤꯗ ꯏꯆꯦ꯫ ꯑꯩꯒꯤꯁꯨ ꯌꯦꯟꯗꯣ ꯃꯔꯨꯝ ꯀꯣꯟꯗꯧꯔꯦ ꯍꯥꯏꯗꯅ ꯍꯔꯥꯎꯗꯅ ꯑꯩꯅ ꯃꯆꯤꯟꯖꯥꯛꯇꯣ ꯅꯣꯡꯃꯗ ꯃꯁꯤꯡ ꯊꯤꯕ ꯉꯝꯄꯣꯠꯇꯦ ꯊꯥꯛꯂꯤꯁꯦ꯫ ꯊꯣꯏꯕꯤ, ꯑꯩꯒꯤꯗꯤꯅꯦ ꯃꯔꯨꯝ ꯀꯣꯟꯕ ꯍꯧꯔꯕꯅꯦ ꯍꯥꯏꯕ꯫ ꯑꯗꯣ ꯀꯔꯤꯅꯣ ꯍꯟꯗꯛ ꯃꯔꯛꯁꯤꯕꯨ ꯑꯩꯈꯣꯏ ꯂꯩꯀꯥꯏꯁꯤ ꯌꯦꯔꯨꯝ ꯌꯥꯝ ꯃꯥꯡꯉꯤꯁꯦ? ꯀꯔꯤ ꯂꯩꯕꯖꯥꯠꯅꯣ ꯏꯆꯦ? ꯂꯤꯟꯅ ꯆꯥꯊꯣꯛꯑꯁꯨ, ꯑꯃꯅꯕꯨ ꯆꯥꯊꯣꯛꯑꯁꯨ, ꯑꯩꯅ ꯂꯩꯀꯥꯏꯁꯤꯗ ꯍꯦꯛ ꯂꯩꯔꯛꯄꯗꯒꯤ ꯍꯟꯗꯛ ꯀꯨꯝꯅ ꯌꯦꯔꯨꯝ ꯈꯨꯃꯥꯡ ꯆꯥꯗꯕ ꯑꯃꯨꯛꯇ ꯊꯦꯡꯅꯔꯛꯇ꯭ꯔꯤ꯫ ꯑꯗꯨꯅꯤ ꯏꯆꯦ ꯑꯩꯅ ꯈꯜꯂꯤꯁꯨ꯫ ꯑꯗꯨꯗꯤ ꯏꯆꯦꯁꯨ ꯑꯃꯨꯛ ꯍꯟꯈ꯭ꯔꯒꯦꯀꯣ꯫" "ꯍꯣꯏ, ꯍꯣꯏ ꯏꯆꯦ, ꯅꯅꯥꯎꯁꯨ ꯊꯤꯟꯗꯣꯛꯆꯗ꯭ꯔꯦ꯫" ꯏꯕꯦꯝꯆꯥ ꯅꯣꯛꯃꯤ ꯅꯣꯛꯃꯤ ꯇꯧꯅ ꯆꯠꯂꯤ ꯂꯝꯕꯤꯗꯨꯗ꯫ "ꯂꯩꯀꯥꯏ ꯑꯁꯤꯗ ꯂꯩꯔꯤꯕ ꯃꯤꯁꯤꯡꯁꯦ ꯀꯌꯥꯗ ꯄꯪꯈ꯭ꯔꯕꯅꯣ ꯌꯦꯡꯉꯨꯅꯦ꯫ ꯑꯩꯅ ꯌꯦꯔꯨꯝꯗꯣ ꯍꯨꯔꯥꯜꯂꯒ ꯃꯣꯏꯅ ꯂꯤꯟꯅ ꯆꯥꯊꯣꯛꯈ꯭ꯔꯦ ꯀꯥꯏꯅꯒ ꯍꯥꯏꯅꯩꯅꯦ꯫" ꯂꯇꯥ ꯊꯣꯏꯕꯤ ꯍꯣꯏꯗꯒꯤ ꯊꯣꯛꯂꯛꯄꯗ ꯂꯝꯕꯤꯗ ꯏꯕꯦꯝꯆꯥꯅ ꯅꯣꯛꯂꯒ ꯆꯠꯄꯗꯨ ꯎꯕꯗ, "ꯏꯟꯗꯣꯟ, ꯋꯥꯈꯜ ꯌꯥꯝ ꯅꯨꯡꯉꯥꯏꯅ ꯆꯠꯂꯤꯗ ꯂꯝꯕꯤꯁꯤꯗ꯫" ꯏꯕꯦꯝꯆꯥ ꯅꯣꯛꯂꯝꯕ ꯃꯤꯅꯣꯛ ꯈꯪꯍꯟ ꯍꯟꯖꯤꯜꯂꯒ, "ꯅꯣꯡ ꯐꯥꯗꯣꯛꯁꯨ ꯅꯨꯡꯉꯥꯏꯊꯣꯛꯄ ꯌꯥꯏꯅ ꯂꯇꯥ꯫ ꯍꯅꯨꯔꯦ ꯍꯥꯏꯗꯅ ꯃꯥꯏꯊꯣꯡ ꯁꯨꯛꯂꯒ ꯂꯩꯒꯗ꯭ꯔꯣ?" "ꯆꯨꯝꯃꯦ, ꯆꯨꯝꯃꯦ, ꯏꯟꯗꯣꯟꯅ ꯍꯥꯏꯗꯨꯕꯨꯗꯤ꯫ ꯑꯗꯨꯗ ꯍꯧꯖꯤꯛꯇꯤ ꯑꯩꯈꯣꯏꯒꯤ ꯂꯩꯀꯥꯏꯁꯦ ꯌꯦꯔꯨꯝ ꯃꯥꯡꯕꯒꯤ ꯋꯥꯈꯜ ꯌꯥꯝ ꯋꯥꯅꯔꯤꯕꯅꯤ꯫ ꯀꯅꯥ ꯀꯅꯥꯒꯤ ꯌꯦꯔꯨꯝ ꯃꯥꯡꯅꯔꯤꯅꯣ ꯍꯥꯏꯔꯤꯁꯤꯕꯨ, ꯂꯇꯥ? ꯍꯣ, ꯅꯨꯃꯤꯠ ꯈꯔꯅꯤꯒꯤ ꯃꯃꯥꯡꯗꯅ ꯀꯅꯥ ꯀꯅꯥꯒꯤꯅꯣ ꯃꯥꯡꯉꯦ ꯍꯥꯏꯅꯩ꯫ ꯑꯗꯨꯒ ꯅꯍꯥꯟ ꯅꯣꯡꯃꯅ ꯃꯈꯥ ꯊꯪꯕꯒꯤ ꯊꯣꯏꯕꯤꯒꯤ ꯌꯦꯔꯨꯝ ꯃꯥꯡꯉꯦ꯫ ꯑꯗꯨꯒ ꯉꯔꯥꯡꯅ ꯑꯩꯒꯤ ꯉꯥꯅꯨ ꯃꯔꯨꯝ ꯀꯣꯟꯕ ꯍꯧꯔꯕꯗꯣ ꯃꯥꯡꯉꯦ꯫ ꯃꯀꯣꯟꯒꯗꯣ ꯆꯦꯛꯁꯤꯟꯅ ꯁꯥꯕꯤꯗ꯭ꯔꯕꯔꯣ, ꯂꯇꯥ, ꯃꯔꯨꯝ ꯃꯥꯡꯉꯤ ꯍꯥꯏꯔꯤꯗꯨꯕꯣ? ꯆꯦꯛꯁꯤꯟꯅ ꯁꯥꯗꯕꯒ ꯅꯠꯇꯦꯗ, ꯏꯟꯗꯣꯟ꯫ ꯋꯥꯅꯅꯦ, ꯆꯦꯛꯁꯤꯟꯅ ꯈꯥꯈ꯭ꯔ ꯄꯣꯠꯅꯤ꯫ ꯏꯍꯦ, ꯑꯗꯨꯗꯤ ꯃꯥꯗꯤ ꯃꯥꯡꯅꯤꯡꯃꯟꯗꯅ ꯃꯥꯡꯂꯤ ꯑꯣꯏꯔꯝꯅꯤꯅꯦ꯫ ꯍꯦꯔꯥ ꯏꯟꯗꯣꯟ, ꯃꯈꯣꯡ ꯄꯥꯟꯗ꯭ꯔꯤꯕ ꯃꯔꯨꯝꯗꯨꯅ ꯀꯃꯥꯏꯅ ꯆꯠꯂꯒ ꯃꯥꯡꯗꯣꯏꯅꯣ? ꯍꯣꯏꯅꯦꯍꯦ, ꯆꯨꯝꯃꯤꯅꯦ ꯑꯗꯨꯁꯨ꯫ ꯑꯁꯤ ꯍꯥꯏꯗꯨꯅ ꯏꯕꯦꯝꯆꯥ ꯃꯥꯒꯤ ꯏꯟꯅꯐꯤ ꯑꯗꯨꯅ ꯌꯣꯝꯁꯤꯜꯂꯒ ꯄꯨꯔꯛꯂꯤꯕꯗꯨ ꯂꯇꯥꯅ ꯎꯗꯅꯕ ꯂꯣꯠꯁꯤꯜꯂꯤ꯫ ꯑꯗꯨꯛ ꯆꯦꯛꯁꯤꯟꯅ ꯏꯕꯦꯝꯆꯥꯅ ꯄꯨꯔꯛꯂꯤꯗꯨ ꯎꯕꯗ, "ꯏꯟꯗꯣꯟ, ꯀꯔꯤꯅꯣ ꯐꯤꯅ ꯌꯣꯝꯂꯤꯗꯨꯕꯣ?" "ꯁꯤꯔꯣ? ꯍꯩꯅꯤꯗ꯫" "ꯃꯥ, ꯍꯩ ꯍꯥꯏꯔꯒ ꯍꯩꯗꯨꯝ ꯆꯥꯅꯤꯡꯉꯛꯏꯅꯦ꯫ ꯑꯃ ꯑꯅꯤꯇ ꯂꯧꯍꯧꯒꯦ, ꯏꯟꯗꯣꯟ꯫" "ꯍꯥꯏ, ꯁꯤꯗꯤ ꯌꯥꯔꯣꯏꯅꯦ ꯂꯇꯥ꯫ ꯏꯁꯨ ꯃꯔꯤꯒꯤꯅꯤ ꯁꯤꯗꯤ꯫" "ꯏꯟꯗꯣꯟꯗꯤ ꯄꯨꯛꯆꯦꯜ ꯑꯃ ꯇꯧꯏꯅ꯫" "ꯍꯣ, ꯏꯁꯨꯅ ꯁꯥꯎꯒꯗꯕ ꯊꯕꯛꯇꯤ ꯃꯕꯣꯛ ꯑꯩꯅ ꯇꯧꯗꯦ꯫ ꯆꯠꯂꯦ, ꯆꯠꯂꯦ, ꯏꯟꯗꯣꯟ꯫" ꯆꯦꯟꯆꯠ ꯇꯧꯅ ꯆꯠꯈꯤ ꯏꯕꯦꯝꯆꯥ꯫ ꯂꯇꯥ ꯏꯕꯦꯝꯆꯥꯒꯤ ꯈꯨꯆꯠꯇꯨꯅ ꯉꯛꯅ ꯌꯦꯡꯍꯧꯗꯨꯅ, "ꯄꯨꯔꯥ ꯕꯦꯔꯥꯒꯤ ꯏꯟꯗꯣꯟꯅꯤ ꯃꯁꯤꯗꯤ꯫ ꯍꯔꯥꯎ ꯍꯔꯥꯎ ꯍꯩ ꯑꯃ ꯆꯥꯎ ꯍꯥꯏꯗꯅ ꯄꯤꯖꯔꯝꯗꯦꯕ꯫ ꯃꯕꯨꯛꯆꯦꯜ ꯑꯃ ꯇꯧꯏꯀꯣ ꯃꯁꯤꯒꯤ ꯅꯨꯄꯤꯁꯦ꯫" ꯏꯕꯦꯝꯆꯥꯅ ꯅꯣꯡꯃ ꯀꯥꯜꯂ ꯀꯥꯜꯂꯒ ꯌꯦꯟ ꯉꯥꯅꯨꯒꯨꯝꯕꯒꯤ ꯃꯔꯨꯝ ꯄꯨꯁꯤꯜꯂꯛꯄ ꯂꯦꯞꯂꯝꯗꯦ꯫ ꯊꯕꯛ ꯁꯨꯗꯕ ꯃꯅꯦꯝꯅ ꯌꯦꯔꯨꯝ ꯇꯣꯏꯅ ꯄꯨꯁꯤꯜꯂꯛꯄꯗ ꯃꯄꯨꯛꯅꯤꯡꯗ ꯆꯤꯡꯅꯕ ꯈꯔꯗꯤ ꯐꯥꯎꯔꯛꯂꯝꯃꯤ꯫ ꯌꯦꯔꯨꯝ ꯃꯥꯡꯕꯒꯤ ꯋꯥꯊꯣꯛꯁꯨ ꯑꯁꯨꯝ ꯑꯁꯨꯝ ꯆꯥꯎꯊꯣꯔꯛꯂꯝꯃꯤ꯫ ꯃꯦꯝꯇꯣꯟ ꯅꯨꯃꯤꯗꯥꯡꯒꯤ ꯊꯕꯛ ꯄꯨꯝꯕ ꯂꯣꯏꯁꯤꯜꯂꯝꯃꯒ ꯍꯌꯦꯡꯒꯤ ꯌꯦꯟ ꯉꯥꯅꯨ ꯃꯆꯤꯟꯖꯥꯛ ꯁꯣꯏꯔꯝꯃꯒ ꯇꯨꯝꯕ ꯆꯪꯂꯛꯏ ꯂꯨꯈꯣꯏꯅ꯫ "ꯇꯨꯝꯕ ꯆꯪꯉꯕ ꯅꯨꯄꯤ?" "ꯆꯪꯉꯦ ꯃꯣꯏꯇꯥꯗ꯫ ꯃꯣꯏꯇꯥꯗꯗꯤ ꯇꯨꯝꯕꯤꯗ꯭ꯔꯤꯕꯣ?" "ꯇꯨꯝꯕꯒ ꯌꯥꯗꯦꯗ꯫" "ꯊꯕꯛ ꯋꯥꯅ ꯆꯠꯂꯨꯔꯒ ꯇꯨꯝꯊꯅꯕ ꯍꯣꯠꯅꯕꯤꯒꯦ ꯍꯥꯏꯗꯦ꯫" ꯉꯥꯡ ꯉꯥꯡꯗꯅ ꯀꯥꯡꯈꯟꯗꯨ ꯌꯦꯞꯁꯤꯜꯂꯤ ꯃꯦꯝꯇꯣꯟ꯫ ꯑꯄꯥꯛꯄ ꯐꯃꯨꯡꯗꯨꯒꯤ ꯃꯌꯥꯏꯗꯨꯗ ꯃꯆꯥ ꯃꯔꯤꯗꯨ ꯃꯊꯪ ꯃꯅꯥꯎ ꯅꯥꯏꯅ ꯏꯁꯤ ꯁꯤꯅ ꯇꯨꯝꯂꯤ꯫ ꯀꯥꯡꯈꯟꯗꯨ ꯌꯦꯞꯁꯤꯟꯕ ꯂꯣꯏꯕꯒ ꯃꯦꯝꯇꯣꯟ ꯃꯥꯒꯤ ꯇꯨꯝꯐꯝ ꯀꯥꯆꯤꯟ ꯊꯪꯕꯔꯣꯝꯗ ꯍꯤꯞꯊꯔꯛꯂꯝꯃꯤ꯫ "ꯏꯆꯥꯁꯤꯡ ꯑꯃꯗꯤ ꯅꯪꯁꯦ ꯀꯔꯝꯕ ꯃꯇꯝꯗ ꯅꯨꯡꯉꯥꯏꯍꯟꯒꯅꯤ ꯈꯟꯕꯗ ꯋꯥꯈꯜꯁꯦ ꯇꯨꯝꯊꯕ ꯌꯥꯗꯦ꯫" "ꯅꯣꯡꯃꯗꯤ ꯅꯨꯡꯉꯥꯏꯔꯛꯈꯤꯅꯤ ꯑꯩꯈꯣꯏꯁꯨ ꯃꯣꯏꯇꯥꯗ꯫ ꯊꯕꯛ ꯁꯨꯕ ꯅꯣꯝꯕꯁꯦ ꯂꯦꯞꯇ꯭ꯔꯒ ꯂꯣꯏꯔꯦ꯫" "ꯋꯥꯗꯤ ꯋꯥꯖꯔꯕꯅꯤ ꯅꯪꯁꯨ꯫" "ꯑꯗꯣ ꯁꯤꯅ ꯁꯤ ꯑꯣꯏꯈ꯭ꯔꯦ ꯃꯣꯏꯇꯥꯗ꯫ ꯏꯃꯥꯅ ꯍꯟꯗꯛ ꯃꯔꯛ ꯄꯨꯁꯤꯜꯂꯛꯏꯕ ꯌꯦꯟ ꯉꯥꯅꯨ ꯃꯔꯨꯝꯁꯦ ꯑꯣꯈꯥꯛꯇꯤ ꯌꯥꯝꯃꯦꯀꯣ꯫" ꯑꯗꯨꯗꯤ ꯏꯃꯥꯅ ꯂꯤꯔꯛꯄꯅꯤ ꯍꯥꯏꯗꯨꯗꯤ꯫ ꯍꯥꯏꯔꯁꯨ ꯑꯩꯗꯤ ꯆꯤꯡꯅꯔꯛꯂꯕꯅꯤ꯫ ꯑꯩ ꯍꯪꯒꯦ ꯏꯃꯥꯗ꯫ ꯍꯣꯏ, ꯑꯃꯨꯛꯇ ꯍꯪꯕꯤꯌꯨ꯫ ꯑꯩꯅ ꯍꯪꯕꯗꯗꯤ ꯃꯥꯅ ꯂꯤꯔꯛꯄꯅꯤ, ꯍꯪꯂꯛꯀꯅꯨ ꯍꯥꯏ꯫ ꯍꯪꯗ ꯍꯪꯃꯜꯂꯁꯨ ꯏꯁꯧ ꯇꯧꯁꯤꯜꯂꯛꯏ꯫ ꯑꯩ ꯍꯌꯦꯡ ꯍꯪꯉꯛꯀꯦ꯫ ꯑꯗꯣ ꯑꯃꯨꯛꯇ ꯍꯪꯕꯤꯌꯨ ꯃꯣꯏꯇꯥꯗ꯫ ꯑꯩ ꯋꯥꯈꯜꯁꯦ ꯌꯥꯝ ꯆꯔꯥꯡꯅꯩ꯫ ꯂꯩꯀꯥꯏꯒꯤ ꯌꯦꯔꯨꯝꯅꯒ ꯈꯨꯃꯥꯡ ꯆꯥꯗꯕꯅꯦ꯫ ꯍꯦꯔꯥ, ꯑꯗꯨꯗꯤ ꯃꯄꯨ ꯑꯣꯏꯔꯤꯕ ꯃꯈꯣꯏꯅ ꯃꯀꯣꯟ ꯅꯤꯡꯊꯤꯖꯅ ꯁꯥꯕꯤꯗꯕꯒꯤ ꯑꯇꯣꯞꯄ ꯃꯐꯝꯗ ꯃꯔꯨꯝ ꯀꯣꯛꯂꯨꯕ ꯑꯣꯏꯔꯝꯒꯅꯤꯗ꯫ ꯑꯩꯅ ꯆꯠꯂꯒ ꯌꯦꯡꯂꯨꯕ ꯅꯠꯇꯕꯅꯤꯅ ꯑꯗꯨꯗꯤ ꯈꯪꯗ꯭ꯔꯦ ꯑꯩꯁꯨ ꯃꯣꯏꯇꯥꯗ꯫ ꯌꯥꯔꯦꯁꯦ, ꯇꯨꯝꯅꯕ ꯇꯧꯔꯁꯤ ꯅꯨꯄꯤ꯫ ꯂꯩꯀꯥꯏꯒꯤ ꯌꯦꯔꯨꯝ ꯃꯥꯡꯂꯒ ꯑꯩꯈꯣꯏ ꯑꯅꯤꯅ ꯃꯊꯥ ꯁꯥꯕꯤ ꯂꯩꯔꯦ꯫ ꯍꯣꯏ, ꯍꯣꯏ, ꯇꯨꯝꯂꯁꯤ ꯃꯣꯏꯇꯥꯗ꯫ ꯑꯁꯨꯝꯅ ꯑꯍꯤꯡ ꯑꯗꯨ ꯍꯧꯈ꯭ꯔꯦ꯫ ꯌꯥꯍꯧꯕꯒ ꯏꯕꯦꯝꯆꯥꯗꯨ ꯂꯩꯀꯥꯏ ꯀꯣꯏꯕ ꯆꯠꯅꯕ ꯁꯦꯝ ꯁꯥꯔꯤ꯫ ꯉꯁꯤꯗꯤ ꯑꯋꯥꯡ ꯃꯥꯏꯀꯩ ꯄꯥꯡꯂꯒꯦ꯫ ꯁ꯭ꯋꯥꯏꯗ ꯁꯨꯝ ꯅꯩꯁꯤꯜꯂꯒ ꯂꯩꯔꯗꯤ ꯈꯪꯅꯔꯛꯄ ꯇꯥꯔꯦ꯫ ꯑꯁꯤ ꯍꯥꯏꯗꯨꯅ ꯐꯅꯦꯛꯇꯨ ꯈꯔ ꯑꯍꯟꯕ ꯑꯃ ꯍꯣꯡꯗꯣꯛꯂꯒ ꯃꯥꯒꯤ ꯀꯥꯗꯒꯤ ꯊꯣꯛꯂꯛꯏ꯫ ꯂꯨꯈꯣꯏ, ꯃꯃꯥꯅ ꯑꯌꯨꯛ ꯑꯉꯟꯕꯗꯨꯗ ꯐꯅꯦꯛ ꯑꯍꯟꯕꯒ ꯁꯦꯠꯂꯒ ꯊꯣꯛꯂꯛꯄꯗꯨꯗ ꯉꯛꯅ ꯍꯪꯂꯛꯏ꯫ ꯑꯦ, ꯏꯃꯥ, ꯑꯌꯨꯛꯁꯤꯗ ꯀꯗꯥꯏ ꯆꯠꯇꯣꯏꯅꯣ? ꯏꯕꯦꯝꯆꯥ ꯃꯆꯥꯅꯨꯄꯥꯅ ꯍꯪꯂꯤꯗꯨ ꯈꯨꯝꯂꯝꯗꯅ ꯇꯥꯁꯤꯟꯅꯗ ꯄꯔꯞ ꯄꯔꯞ ꯊꯣꯛꯈꯤ꯫ ꯂꯨꯈꯣꯏ ꯃꯃꯥꯒꯤ ꯇꯨꯡꯗ ꯇꯥꯟꯅꯗꯨꯅ ꯀꯧꯔꯒ, "ꯏꯃꯥ! ꯏꯃꯥ, ꯀꯗꯥꯏꯗꯅꯣ ꯍꯥꯏꯕꯅꯦ?" ꯏꯕꯦꯝꯆꯥ ꯃꯄꯨꯛꯅꯤꯡꯗ ꯈꯜꯂꯤ, "ꯑꯩꯅ ꯇꯥꯁꯤꯟꯅꯗꯅ ꯆꯠꯂꯕꯁꯤꯗ ꯇꯥꯟꯅꯔꯒ ꯑꯃꯨꯛ ꯍꯪꯂꯛꯏꯕꯅꯦꯕ ꯁꯤ꯫ ꯃꯁꯤ ꯆꯪꯁꯤꯜꯂꯒ ꯃꯃꯥꯏꯁꯤꯗ ꯈꯨꯄꯥꯛꯁꯤꯅꯅꯦ ꯍꯟꯖꯤꯟ ꯍꯟꯖꯤꯟ ꯊꯥꯖꯤꯜꯂꯗꯤ ꯄꯦꯟꯅꯤꯁꯦ꯫ ꯏꯃꯥ! ꯏꯃꯥ! ꯍꯣ ꯏꯃꯥ ꯏꯕꯦꯝꯆꯥ!" ꯍꯥꯏ, ꯀꯔꯤꯅꯣ? ꯀꯔꯤꯅꯣ ꯍꯥ? ꯀꯗꯥꯏꯗ ꯆꯠꯇꯣꯏꯅꯣꯕ ꯑꯌꯨꯛꯁꯤꯗ ꯏꯃꯥ? ꯑꯩꯅ ꯆꯠꯅꯤꯡꯕ ꯃꯐꯝꯗ ꯆꯠꯀꯅꯤ꯫ ꯅꯪ ꯅꯊꯧ ꯀꯔꯤ ꯂꯩꯒꯦ ꯍꯥ? ꯏꯆꯝ ꯆꯝꯅ ꯍꯪꯕꯗ ꯑꯗꯨꯛ ꯁꯥꯎꯒꯠꯂꯤꯗꯨꯅ ꯀꯔꯤꯒꯤꯅꯣ ꯏꯃꯥ? ꯏꯍꯦ, ꯑꯩꯒꯤꯁꯦ ꯁꯥꯎꯒꯠꯄ ꯅꯠꯇꯦꯅꯦ ꯅꯪꯕꯣ꯫ ꯑꯗꯨꯗꯤ ꯀꯗꯥꯏꯗ ꯆꯠꯇꯣꯏꯅꯣꯕ ꯏꯃꯥꯕꯣ? ꯑꯁ꯭ꯋꯥꯏ ꯐꯥꯎꯕꯗ ꯀꯣꯏꯊꯣꯛꯂꯨꯒꯦ ꯇꯧꯕꯅꯤ꯫ ꯀꯩꯗꯧꯔꯦ ꯑꯗꯨ ꯍꯪꯂꯤꯗꯤ? ꯅꯪꯒꯤ ꯅꯨꯄꯤꯅ ꯍꯪꯉꯨꯁꯨ ꯍꯥꯏꯔꯛꯄ꯭ꯔꯥ? ꯑꯁ, ꯏꯃꯥ꯫ ꯍꯩ, ꯌꯥꯔꯦ꯫ ꯆꯠꯂꯝ ꯈꯣꯠꯂꯝꯗꯥꯏꯗꯅꯦ ꯄꯦꯠ ꯄꯥ ꯄꯦꯠ ꯄꯥ ꯌꯥꯝ ꯉꯥꯡꯂꯛꯀꯅꯨꯀꯣ꯫ ꯑꯩ ꯆꯠꯂꯦ꯫ ꯑꯁꯤ ꯍꯥꯏꯔꯝꯂꯒ ꯃꯈꯣꯡꯗꯨ ꯌꯥꯡꯅ ꯊꯥꯡꯗꯨꯅ ꯆꯠꯈ꯭ꯔꯦ꯫ ꯑꯣ, ꯑꯣꯟꯊꯣꯛꯄꯒꯤ ꯏꯃꯥꯅꯤꯗꯀꯣ ꯁꯩꯇ꯫ ꯃꯦꯝꯇꯣꯟ ꯃꯅꯤꯡ ꯆꯪꯂꯨꯔꯒ ꯊꯣꯛꯂꯛꯄꯗ, "ꯏꯃꯥꯗꯤ ꯃꯣꯏꯇꯥꯗ?" "ꯆꯠꯊꯣꯛꯈ꯭ꯔꯦ꯫" "ꯉꯜꯂꯤꯗ ꯑꯣꯟꯊꯣꯛꯅ꯫" "ꯑꯍꯜ ꯑꯣꯏꯁꯤꯜꯂꯛꯄꯁꯤꯗ ꯌꯨꯝꯗ ꯂꯩꯁꯤꯟꯕ ꯇꯜꯂ ꯃꯥꯜꯂꯦ꯫" "ꯌꯨꯝꯗ ꯂꯩꯁꯤꯜꯂꯗꯤ ꯌꯦꯔꯨꯝ ꯃꯥꯡꯗꯦꯗꯣ, ꯑꯗꯨꯒꯤ ꯑꯣꯏꯔꯝꯅꯤ꯫" ꯑꯁꯤ ꯍꯥꯏꯔꯝꯂꯒ ꯏꯃꯨꯡ ꯆꯪꯈ꯭ꯔꯦ ꯃꯦꯝꯇꯣꯟ꯫ ꯃꯥꯁꯨ ꯂꯨꯈꯣꯏ ꯃꯀꯣꯛꯇꯨ ꯍꯥꯏꯔꯞ ꯈꯣꯠꯂꯒ ꯋꯥꯈꯜ ꯑꯃꯗ ꯂꯦꯞꯍꯧꯏ꯫ ꯏꯕꯦꯝꯆꯥ ꯑꯁꯨꯝ ꯂꯥꯛꯏ, ꯃꯥꯅ ꯌꯧꯅꯤꯡꯂꯤꯕ ꯃꯥꯏꯀꯩ ꯑꯗꯨꯗ꯫ ꯇꯞꯂꯤ ꯇꯞꯂꯤ ꯑꯁꯨꯝ ꯂꯥꯛꯄꯗ ꯃꯥꯅ ꯌꯧꯅꯤꯡꯂꯤꯕ ꯑꯋꯥꯡ ꯃꯥꯏꯀꯩꯗꯨ ꯌꯧꯔꯛꯂꯦ꯫ ꯌꯦꯟ ꯉꯥꯅꯨ ꯌꯥꯝꯅ ꯂꯣꯏꯕ ꯏꯃꯨꯡ ꯑꯃꯒꯤ ꯁꯝꯕꯜ ꯃꯔꯨꯝꯗ ꯌꯦꯡꯂꯒ ꯃꯤ ꯂꯩꯕ꯭ꯔꯥ ꯍꯥꯏꯗꯨꯅ ꯃꯃꯤꯠꯇꯨ ꯀꯣꯏꯂꯩ ꯂꯩꯗꯨꯅ ꯌꯦꯡꯂꯤ꯫ ꯑꯗꯨꯝꯅ ꯌꯦꯡꯂꯤꯉꯩ ꯇꯨꯡꯗꯒꯤ ꯃꯁꯨ ꯅꯨꯄꯥ ꯃꯔꯤꯗꯨꯅ ꯊꯤꯛ ꯊꯤꯛ ꯅꯣꯛꯂꯒ, "ꯑꯕꯣꯛ, ꯀꯩꯗꯧꯔꯤꯅꯣ ꯃꯤꯒꯤ ꯁꯝꯕꯜ ꯃꯔꯨꯝꯁꯤꯗ?" ꯏꯕꯦꯝꯆꯥ ꯈꯪꯄ꯭ꯔꯦꯛ ꯈꯪꯅ ꯃꯃꯥꯏ ꯂꯩꯊꯣꯔꯛꯂꯒ, "ꯍꯩ, ꯄꯥꯄꯤꯒꯤ ꯃꯆꯥ ꯁꯟꯅꯣꯏ ꯑꯣꯏꯔꯦ꯫ ꯍꯔꯦ ꯍꯔꯦ, ꯁꯤꯔꯝꯅꯤꯗ ꯑꯩꯕꯣ꯫" ꯃꯨꯊꯤꯅ, "ꯑꯕꯣꯛꯅ ꯁꯣꯝꯗ ꯆꯠꯈꯤꯕꯗꯣ ꯑꯩꯈꯣꯏꯅ ꯎꯍꯧꯕ, ꯑꯗꯨꯗ ꯏꯟꯅꯔꯛꯄꯅꯤꯗ ꯑꯕꯣꯛ꯫" "ꯍꯩ, ꯅꯄꯥ ꯌꯥꯝꯃꯤ ꯃꯆꯥ ꯁꯥ, ꯅꯣꯏꯗꯤ ꯀꯔꯤꯒꯤ ꯑꯩꯒꯤ ꯇꯨꯡꯗ ꯏꯟꯅꯔꯛꯂꯤꯕ, ꯍꯥ?" ꯃꯨꯖꯥꯎꯅ, "ꯑꯕꯣꯛꯅ ꯌꯦꯔꯨꯝ ꯂꯩꯕꯗꯣ ꯑꯩꯈꯣꯏꯁꯨ ꯌꯦꯡꯒꯦ ꯇꯧꯕꯅꯤꯗ ꯑꯕꯣꯛ, ꯅꯠꯇ꯭ꯔꯥ ꯇꯥꯆꯧ?" "ꯃꯥꯅꯦ꯫ ꯃꯥꯅꯦ꯫" "ꯃꯥꯅꯤ ꯅꯣꯏ꯫" ꯃꯄꯨꯛꯅꯤꯡꯗ ꯑꯃꯨꯛ ꯈꯜꯂꯤ ꯏꯕꯦꯝꯆꯥ꯫ "ꯍꯩꯁ, ꯁꯤ ꯌꯧꯔꯗꯤ ꯈꯪꯅꯔꯛꯄ ꯇꯥꯔꯦ ꯑꯃꯁꯨ ꯑꯃꯁꯨ꯫ ꯑꯗꯨꯅ ꯑꯩ ꯍꯜꯍꯧꯔꯒꯦ꯫ ꯑꯩꯒꯤ ꯏꯁꯨ ꯅꯨꯄꯥ ꯃꯔꯤꯁꯤꯅ ꯄꯨꯝꯅꯃꯛ ꯀꯥꯏꯍꯜꯂꯦ ꯇꯧꯔꯤꯁꯤ꯫" ꯑꯁꯤ ꯈꯜꯂꯗꯨꯅ ꯃꯃꯥꯏ ꯂꯩꯗꯨꯅ ꯍꯟꯈ꯭ꯔꯦ ꯏꯕꯦꯝꯆꯥ ꯃꯥꯏꯊꯤꯅ꯫ "ꯑꯕꯣꯛ ꯉꯥꯏꯈꯣ, ꯆꯠꯃꯤꯟꯅꯁꯦ ꯑꯩꯈꯣꯏꯒ ꯄꯨꯟꯅ꯫" "ꯍꯥꯏ, ꯅꯣꯏꯒ ꯑꯩꯒ ꯅꯈꯣꯡ ꯏꯈꯣꯡ ꯄꯨꯟꯗꯦꯀꯣ꯫ ꯂꯥꯛꯎ ꯅꯣꯏꯁꯨ ꯅꯣꯏꯒꯤ ꯊꯣꯛꯄ꯫ ꯍꯦ ꯍꯦ, ꯄꯥꯄꯤꯁꯤꯡꯁꯤꯗꯤ꯫" ꯃꯆꯤꯟ ꯃꯅꯥꯎ ꯃꯔꯤꯗꯨ ꯅꯣꯛꯍꯧꯏ ꯃꯕꯣꯛꯀꯤ ꯃꯇꯧꯗꯨꯗ꯫ ꯏꯕꯦꯝꯆꯥ ꯉꯥꯡ ꯉꯥꯡꯗꯅ ꯆꯠꯂꯤ ꯂꯝꯕꯤꯗꯨꯗ꯫ "ꯇꯨꯝꯗꯅ ꯂꯩꯒꯦꯗꯤ ꯍꯥꯏꯗꯦ, ꯑꯉꯥꯡ ꯑꯃ ꯑꯣꯏꯕꯒꯤ ꯑꯗꯨ꯫ ꯑꯗꯨꯗꯤ ꯅꯠꯇꯦ, ꯑꯩꯒꯤ ꯇꯨꯡꯒ ꯏꯟꯅꯔꯒ ꯂꯥꯛꯄ ꯁꯥꯔꯗꯅ ꯃꯃꯥ ꯂꯧꯗꯅ ꯐꯠꯂꯣꯏꯗꯧꯔꯤ ꯃꯔꯤꯁꯤꯁꯨ꯫ ꯏꯆꯥ ꯅꯨꯄꯥ ꯂꯧꯕ ꯑꯃꯇꯪ ꯌꯥꯎꯖꯔꯝꯂꯕꯗꯤ ꯈꯔ ꯅꯨꯡꯉꯥꯏꯒꯗꯕꯅꯤ ꯑꯩꯁꯦ꯫ ꯀꯥꯟꯅꯗꯦ ꯁꯤꯗꯤ꯫ ꯏꯃꯧ ꯅꯨꯄꯤꯒꯤ ꯌꯦꯟ ꯃꯔꯨꯝ ꯀꯣꯛꯂꯕꯅꯤ꯫ ꯃꯥꯒꯤ ꯌꯦꯟ ꯃꯔꯨꯝ ꯑꯣꯏꯅ ꯍꯨꯔꯥꯟꯒꯦ ꯉꯁꯤꯗꯤ꯫" ꯃꯃꯥꯅ ꯃꯕꯣꯛꯅ ꯆꯠꯄ ꯃꯥꯏꯀꯩ ꯈꯨꯗꯤꯡ ꯇꯨꯃꯤꯟꯅ ꯏꯟꯅꯔꯒ ꯁꯦꯟꯅꯧ ꯍꯥꯏꯕꯒꯤ ꯑꯉꯥꯡ ꯃꯔꯤ ꯑꯗꯨꯁꯨ ꯃꯕꯣꯛꯅ ꯇꯧꯔꯤꯕ ꯄꯨꯝꯕ ꯂꯣꯏꯅ ꯎꯔꯝꯃꯤ꯫ ꯃꯨꯅꯥꯟ ꯃꯕꯣꯛꯅ ꯇꯧꯔꯤꯗꯨ ꯎꯕꯗ ꯃꯌꯥꯝꯕꯗ ꯍꯥꯏꯔꯛꯏ, "ꯇꯥꯆꯧ, ꯑꯕꯣꯛꯁꯦ ꯑꯩꯈꯣꯏ ꯏꯃꯥꯒꯤ ꯌꯦꯟ ꯉꯥꯅꯨ ꯃꯀꯣꯟꯂꯣꯝꯗ ꯆꯪꯈ꯭ꯔꯦ꯫" ꯃꯨꯊꯤ ꯃꯆꯤꯟꯕꯥꯟꯗ ꯃꯈꯨꯠ ꯈꯨꯗꯣꯝꯕꯤꯗꯨ ꯊꯝꯂꯒ, "ꯇꯨꯃꯤꯟ ꯂꯩꯌꯣ, ꯂꯥꯡꯒꯅꯨ ꯃꯨꯅꯥꯟ꯫ ꯑꯕꯣꯛꯅ ꯇꯧꯔꯤꯁꯦ ꯂꯣꯟꯅ ꯌꯦꯡꯁꯦ, ꯑꯗꯨꯒ ꯏꯃꯥꯗ ꯇꯝꯁꯦ꯫ ꯍꯣꯔꯦꯟꯗꯤ ꯀꯨꯝꯍꯩ ꯅꯨꯡꯉꯥꯏꯗꯧꯔꯤꯗ꯫" "ꯍꯣꯏ ꯇꯥꯆꯧ꯫" ꯏꯕꯦꯝꯆꯥ ꯃꯃꯧ ꯅꯨꯄꯤꯅ ꯂꯣꯏꯖꯕ ꯌꯦꯟ ꯉꯥꯅꯨ ꯃꯔꯨꯝꯗꯨ ꯍꯨꯔꯥꯟꯂꯒ ꯇꯨꯃꯤꯟꯅ ꯊꯣꯛꯈ꯭ꯔꯦ꯫ ꯃꯕꯣꯛ ꯍꯦꯛ ꯊꯣꯛꯈꯤꯕꯒ ꯃꯆꯤꯟ ꯃꯅꯥꯎ ꯃꯔꯤꯗꯨ ꯃꯃꯥꯗ ꯄꯥꯎ ꯇꯝꯒꯗꯕꯒꯤ ꯆꯦꯟꯁꯤꯟꯅꯈ꯭ꯔꯦ ꯃꯌꯨꯝ ꯇꯝꯅ꯫ ꯏꯕꯦꯝꯆꯥ ꯃꯥꯒꯤ ꯏꯅꯥꯐꯤꯅ ꯌꯣꯝꯂꯤꯕ ꯌꯦꯟ ꯉꯥꯅꯨ ꯃꯔꯨꯝꯗꯨꯗ ꯑꯃꯨꯛ ꯑꯃꯨꯛ ꯌꯦꯡꯂꯒ ꯅꯣꯛꯂꯤ꯫ ꯈꯖꯤꯛ ꯈꯖꯤꯛ ꯂꯥꯞꯅ ꯍꯨꯔꯥꯜꯂꯝꯕꯗꯒꯤ ꯉꯁꯤꯗꯤ ꯏꯃꯧ ꯅꯨꯄꯤꯒꯤꯗ ꯇꯥꯔꯦꯗꯣ꯫ ꯌꯦꯟ ꯉꯥꯅꯨ ꯃꯔꯨꯝ ꯃꯥꯡꯂꯦꯅ ꯃꯊꯥ ꯁꯥꯔꯝꯂꯅꯤ ꯃꯥꯗꯤ꯫ ꯑꯩꯗꯤ ꯍꯔꯥꯎꯔꯦꯗꯣ ꯁꯦ꯫ ꯌꯨꯝꯗ ꯆꯪꯉꯒꯦ, ꯑꯩꯅ ꯂꯩꯔꯛꯄ ꯁꯥꯔꯒ ꯄꯨꯁꯤꯜꯂꯒ꯫ ꯃꯦꯝꯇꯣꯟ ꯁꯨꯃꯥꯡ ꯃꯇꯣꯟꯗꯨꯗ ꯃꯈ꯭ꯋꯥꯡ ꯃꯦꯠꯇꯨꯅ ꯂꯦꯞꯂꯒ ꯃꯅꯦꯝꯕꯨ ꯂꯥꯛꯄ ꯉꯥꯏꯗꯨꯅ ꯂꯩꯔꯤ꯫ ꯏꯕꯦꯝꯆꯥ ꯃꯥꯗꯤ ꯀꯔꯤꯁꯨ ꯈꯪꯁꯤꯟꯅꯗꯅ ꯆꯪꯉꯛꯏ꯫ ꯃꯃꯧ ꯅꯨꯄꯤꯅ ꯂꯦꯞꯂꯤꯀꯥꯟꯗ ꯎꯁꯤꯟꯅꯗꯅ ꯆꯪꯈ꯭ꯔꯒ ꯏꯃꯨꯡ ꯆꯪꯈꯤꯒꯦ ꯍꯦꯛ ꯇꯧꯕꯒ ꯃꯃꯧ ꯅꯨꯄꯤꯅ ꯈꯪꯒꯧ ꯀꯧꯔꯛꯏ꯫ "ꯏꯃꯥ, ꯑꯝꯇ ꯉꯥꯏꯕꯤꯈꯣ꯫" ꯏꯕꯦꯝꯆꯥ ꯆꯞ ꯂꯦꯞꯂꯒ, "ꯍꯥꯏ, ꯀꯔꯤꯅꯣ?" "ꯏꯃꯥꯅ ꯏꯅꯥꯐꯤꯅ ꯌꯣꯝꯂꯒ ꯄꯨꯁꯤꯜꯂꯤꯗꯣ ꯑꯩꯒꯤ ꯌꯦꯟ ꯉꯥꯅꯨ ꯃꯔꯨꯝ ꯅꯠꯇ꯭ꯔꯥ?" "ꯀꯔꯤ? ꯑꯩꯅ ꯂꯩꯖꯔꯛꯄꯁꯤ ꯅꯪꯒꯤꯅꯤ ꯀꯥꯏꯅꯒ? ꯍꯩꯃꯥ, ꯍꯩꯃꯥ, ꯀꯌꯥꯗ ꯉꯝꯈ꯭ꯔꯕ ꯃꯧꯅꯣ ꯌꯦꯡꯉꯨꯅꯦ ꯃꯁꯤꯕꯣ꯫ ꯆꯪꯍꯥꯠ ꯍꯦꯛꯇ ꯍꯥꯠꯂꯦ ꯍꯥꯏꯕ ꯑꯩꯕꯨ꯫" "ꯏꯃꯥ, ꯍꯅꯨꯊꯪꯗ ꯆꯤꯟ ꯊꯤꯅꯔꯣꯏꯁꯤꯗ꯫ ꯌꯥꯗꯨ ꯄꯨꯟꯁꯤꯔꯣꯏ꯫" "ꯍꯩ ꯃꯧ, ꯅꯪꯅ ꯑꯩꯒꯤ ꯌꯥ ꯄꯥꯟꯅꯕꯒꯤ ꯅꯊꯧ ꯀꯔꯤ ꯂꯩꯒꯦꯅꯦꯍꯦ? ꯐꯩ, ꯈꯪꯉꯤꯗꯅ ꯑꯗꯨꯕꯨꯗꯤ꯫ ꯏꯆꯥ ꯅꯨꯄꯥꯗꯣ ꯍꯟꯗ ꯍꯜꯂꯛꯈꯤꯁꯅꯨ꯫" "ꯅꯆꯥꯅꯨꯄꯥꯗꯨꯅꯅꯤ ꯎꯔꯤꯁꯦ꯫" "ꯍꯥ? ꯀꯔꯤꯕꯨꯅꯣ ꯎꯔꯤꯁꯦ?" "ꯍꯣ, ꯏꯃꯥꯅ ꯌꯦꯡꯒꯣꯟ ꯉꯥꯅꯨ ꯃꯀꯣꯟꯗꯒꯤ ꯌꯦꯔꯨꯝ ꯍꯨꯔꯥꯟꯕꯗꯣ ꯅꯆꯥꯅꯨꯄꯥꯒꯤ ꯃꯃꯤꯠꯇꯨꯅ ꯁꯪꯇ꯭ꯔꯤꯛ ꯎꯍꯧꯋꯦꯌꯦ ꯃꯅꯤꯡ ꯆꯪꯕꯗ꯫" ꯋꯥꯍꯩꯗꯨ ꯇꯥꯕꯗ ꯏꯅꯥꯐꯤꯅ ꯌꯣꯝꯂꯒ ꯄꯨꯔꯛꯂꯤꯕ ꯌꯦꯔꯨꯝꯗꯨ ꯂꯩꯃꯥꯏꯗ ꯇꯥꯗꯨꯅ ꯂꯣꯏꯅ ꯀꯥꯏꯔꯦ꯫ ꯃꯕꯣꯛꯀꯤ ꯃꯇꯧꯗꯨꯗ ꯊꯣꯡꯕꯥꯗꯨꯗ ꯃꯊꯪ ꯃꯊꯪ ꯃꯀꯣꯛ ꯊꯤꯟꯗꯣꯛꯂꯒ ꯌꯦꯡꯂꯤꯕ ꯑꯉꯥꯡ ꯃꯔꯤꯗꯨ ꯃꯆꯤꯟ ꯈꯨꯝꯗꯨꯅ ꯅꯣꯛꯏ꯫ ꯏꯕꯦꯝꯆꯥ ꯋꯥꯈꯜ ꯑꯣꯏꯔꯛꯄꯗ ꯌꯦꯔꯨꯝꯈꯩꯗꯨ ꯂꯩꯃꯥꯏꯗ ꯇꯥꯔꯒ ꯂꯣꯏꯅ ꯀꯥꯏꯔꯝꯕꯗꯨꯗ ꯃꯄꯨꯛꯅꯤꯡꯗ ꯈꯜꯂꯤ꯫ "ꯑꯁ, ꯃꯥꯡꯂꯦꯗꯅ ꯂꯣꯏꯅ꯫ ꯑꯣꯟꯊꯣꯛꯅ ꯄꯥꯝꯃꯨꯈ꯭ꯔꯦꯗ ꯑꯩꯗꯤ꯫" "ꯏꯃꯥꯅ ꯇꯧꯔꯤꯗꯣ ꯅꯆꯥꯅꯨꯄꯥꯅ ꯈꯪꯂꯛꯑꯗꯤ ꯁꯥꯂꯟ ꯁꯥꯖꯅꯤꯀꯣ꯫" "ꯍꯥꯏ ꯆꯤꯟꯊꯤꯕꯤ, ꯑꯩꯅ ꯀꯩꯗꯧꯔꯦ ꯍꯥ?" "ꯏꯃꯥꯅ ꯌꯦꯔꯨꯝ ꯍꯨꯔꯥꯟꯕꯗꯣ ꯎꯍꯧꯋꯤ ꯍꯥꯏꯔꯤꯁꯦ ꯇꯥꯕꯤꯗ꯭ꯔꯕꯣ, ꯏꯅꯦꯝꯄꯣꯛꯀꯤ ꯅꯥꯗꯨꯕꯣ?" "ꯍꯥꯏ, ꯑꯗꯨꯗꯤ ꯑꯩꯅ ꯃꯤꯒꯤ ꯌꯦꯟ ꯃꯔꯨꯝ ꯑꯆꯧꯕꯗꯨꯒ ꯑꯣꯟꯅꯕꯤꯒꯦ ꯇꯧꯕꯅꯤꯅꯦ ꯅꯪꯕꯣ꯫" "ꯑꯗꯨꯅꯔ ꯍꯧꯖꯤꯛ ꯑꯩꯅ ꯅꯆꯥꯅꯨꯄꯥꯅ ꯎꯍꯧꯏ ꯍꯥꯏꯕꯗ ꯌꯦꯔꯨꯝꯈꯩ ꯂꯣꯏꯅ ꯊꯥꯗꯔꯒ ꯊꯨꯒꯥꯏꯔꯤꯗꯣ ꯏꯃꯥꯅ?" "ꯍꯩ ꯆꯤꯟꯒꯟꯕꯤ ꯆꯤꯟꯊꯤꯕꯤ, ꯅꯪꯅ ꯑꯁꯨꯛ ꯅꯆꯤꯟ ꯊꯤꯔꯤꯗꯣ ꯀꯔꯤꯒꯤꯅꯣ ꯍꯥ?" "ꯏꯃꯥ, ꯅꯁꯨꯁꯤꯡꯅꯁꯨ ꯎꯔꯤꯕꯅꯤꯀꯣ ꯂꯣꯏꯅ꯫" "ꯑꯣ, ꯃꯣꯏ ꯃꯔꯤꯅ ꯑꯩꯒꯤ ꯏꯇꯨꯡ ꯀꯣꯏꯏꯟ ꯏꯟꯅꯔꯤꯗꯨꯗꯤ ꯅꯪꯅ ꯏꯟꯅꯧ ꯍꯥꯏꯗꯅ ꯍꯥꯏꯔꯤꯕ ꯋꯥ ꯑꯣꯏꯔꯦꯀꯣ?" "ꯅꯁꯨꯁꯤꯡꯅ ꯏꯟꯅꯒꯦ ꯍꯥꯏꯕ ꯏꯃꯥꯅ ꯌꯦꯔꯨꯝ ꯇꯣꯏꯅ ꯌꯨꯝꯗ ꯄꯨꯁꯤꯜꯂꯛꯄꯗꯨꯗ꯫ ꯑꯣꯏꯔꯝꯃꯅꯤ꯫ ꯍꯩꯁ, ꯃꯇꯥꯡꯁꯤ ꯌꯧꯔꯗꯤ ꯑꯩ ꯏꯃꯨꯡ ꯆꯪꯍꯧꯔꯒꯦ꯫ ꯑꯁꯤ ꯍꯥꯏꯔꯗꯨꯅ ꯏꯃꯨꯡ ꯆꯪꯈ꯭ꯔꯦ ꯏꯕꯦꯝꯆꯥ꯫ ꯍꯨꯔꯥꯟꯕ ꯐꯥꯒꯦ ꯈꯜꯂꯒ ꯃꯅꯦꯝꯅ ꯆꯤꯠ ꯂꯤꯊꯣꯛꯂꯒ ꯏꯃꯨꯡ ꯆꯪꯈꯤꯕꯗꯨꯗ ꯊꯋꯥꯏ ꯆꯥꯛꯍꯧꯏ ꯃꯦꯝꯇꯣꯟ꯫ ꯃꯁꯤꯗꯗꯤ ꯍꯨꯔꯥꯟꯕ ꯐꯥꯒꯦ ꯈꯜꯂꯒ ꯉꯝꯗ꯭ꯔꯦꯗꯣ ꯉꯁꯤꯁꯨ ꯑꯃꯨꯛ꯫ ꯃꯆꯥꯅꯨꯄꯥꯅ ꯃꯃꯤꯠꯃꯛꯅ ꯎꯍꯧꯔꯕ ꯑꯗꯨ ꯐꯥꯎꯕ ꯌꯦꯔꯨꯝ ꯑꯣꯟꯅꯕꯤꯒꯦ ꯇꯧꯕꯅꯤ ꯀꯥꯏꯅꯒ ꯍꯥꯏꯖꯤꯜꯂꯒ ꯅꯥꯟꯊꯣꯛꯈ꯭ꯔꯦꯗꯅꯁꯦ꯫ ꯑꯍꯜ ꯑꯣꯏꯁꯤꯜꯂꯛꯂꯕꯅꯤꯅ ꯍꯦꯟꯅ ꯉꯥꯡꯕ ꯆꯩꯔꯨꯕꯁꯨ ꯌꯥꯗꯕꯅ ꯈꯔ ꯉꯥꯡꯂꯒ ꯑꯗꯨꯝ ꯇꯨꯃꯤꯟ ꯂꯩꯔꯦ ꯃꯆꯥ ꯃꯃꯧ ꯑꯅꯤꯁꯨ꯫ ꯅꯨꯃꯤꯠꯇꯨꯒꯤ ꯃꯃꯧ ꯅꯨꯄꯤ ꯃꯦꯝꯇꯣꯟꯒꯤ ꯉꯥꯅꯨ ꯃꯔꯨꯝ, ꯌꯦꯟ ꯃꯔꯨꯝ ꯃꯥꯡꯈꯤꯕꯒꯤ ꯋꯥꯔꯤꯗꯨ ꯀꯨꯞꯁꯤꯟꯗꯨꯅ ꯊꯝꯈ꯭ꯔꯦ꯫ ꯑꯗꯨꯃꯛ ꯂꯩꯀꯥꯏ ꯃꯤ ꯇꯥꯅꯔꯛꯇ꯭ꯔꯤꯉꯩꯗ ꯅꯣꯡ ꯅꯤꯅꯤꯗꯤ ꯋꯥꯈꯜ ꯇꯥꯕꯤ ꯁꯥꯗꯅ ꯏꯕꯦꯝꯆꯥ ꯃꯥꯁꯨ ꯃꯌꯨꯝꯗꯒꯤ ꯃꯄꯥꯟ ꯊꯣꯛꯂꯝꯗꯦ꯫ ꯂꯨꯈꯣꯏ ꯌꯦꯅꯈꯥꯗꯨ ꯅꯥꯄꯤꯅ ꯁꯣꯡꯖꯤꯜꯂꯦ ꯍꯥꯏꯗꯨꯅ ꯌꯣꯝꯄꯥꯛ ꯑꯃ ꯄꯥꯏꯔꯗꯨꯅ ꯐꯥꯟꯗꯣꯛꯂꯤ꯫ ꯑꯩꯅ ꯅꯣꯡꯃꯒꯤ ꯆꯔꯥ ꯑꯅꯤ ꯆꯥꯅꯕ ꯁꯦꯜ ꯇꯥꯟꯕ ꯆꯠꯂꯤꯉꯩꯗ ꯌꯨꯝ ꯏꯪꯈꯣꯜꯒꯁꯦ ꯃꯤ ꯂꯩꯅꯕ ꯌꯨꯝꯕꯨ ꯃꯥꯟꯗ꯭ꯔꯦꯕ ꯇꯧꯔꯤꯁꯦ꯫ ꯅꯨꯄꯤ ꯐꯪꯉꯤ ꯑꯩꯒꯤ ꯃꯇꯦꯡ ꯄꯥꯡꯅꯕ ꯌꯦꯟ ꯉꯥꯅꯨ ꯈꯔ ꯂꯣꯏꯖꯕꯅꯦ꯫ ꯃꯔꯨꯝ ꯀꯣꯛꯂꯀꯥꯟꯗ ꯑꯩꯈꯣꯏ ꯏꯃꯥꯅ ꯑꯃꯨꯛ ꯃꯔꯨꯝꯗꯨ ꯍꯦꯛꯇ ꯍꯨꯔꯥꯜꯂꯤ꯫ ꯏꯕꯦꯝꯆꯥ ꯃꯆꯥꯅꯨꯄꯥꯒꯤ ꯇꯨꯡꯗꯒꯤ, "ꯍꯨꯔꯥꯟꯕ ꯅꯠꯇꯦꯅꯦ, ꯃꯔꯨꯝ ꯑꯣꯟꯅꯕꯤꯒꯦ ꯇꯧꯕꯅꯤ꯫" ꯂꯨꯝꯃꯒ ꯑꯃꯨꯛ ꯂꯩꯔꯝꯃꯕ ꯏꯃꯥ? ꯂꯨꯝꯗꯦ, ꯂꯨꯝꯗꯦ, ꯑꯩ ꯂꯨꯝꯗꯦꯀꯣ꯫ ꯂꯨꯈꯣꯏ ꯂꯦꯞꯂꯒ, "ꯏꯃꯥ, ꯀꯗꯥꯏꯗ ꯑꯃꯨꯛ ꯆꯠꯀꯦ ꯍꯥꯏꯔꯤꯅꯣ?" "ꯌꯨꯝꯗ ꯁꯨꯝ ꯂꯩꯁꯤꯟꯕꯁꯦ ꯏꯁꯥꯁꯦ ꯏꯐꯛ ꯐꯛꯆꯤꯜꯂꯗꯅ ꯀꯩꯅꯣꯝ ꯏꯇꯧ ꯇꯧꯏ꯫ ꯑꯗꯨꯅꯅꯦ, ꯏꯁꯨꯡ ꯏꯃꯥꯟꯅꯕꯤꯈꯩꯗꯣ ꯎꯅꯔꯨꯒꯦ ꯑꯃꯨꯛꯇ꯫" "ꯏꯁꯨꯡ ꯏꯃꯥꯟꯅꯕꯤ ꯎꯅꯕꯗꯣ ꯆꯨꯝꯅ ꯎꯅꯕꯤꯌꯨꯀꯣ꯫ ꯃꯤꯒꯤ ꯌꯦꯡꯒꯣꯟ ꯉꯥꯅꯨ ꯃꯀꯣꯟꯗꯗꯤ ꯆꯪꯕꯤꯔꯨꯔꯅꯨ ꯏꯃꯥ꯫" "ꯍꯩ ꯁꯤꯒꯩꯖꯟ! ꯅꯪꯅ ꯉꯥꯡꯂꯤꯕ ꯋꯥꯗꯨ ꯀꯔꯤꯅꯣ ꯍꯥ?" "ꯃꯤꯅ ꯁꯨꯝ ꯅꯤꯡꯐꯨꯡ ꯅꯤꯡꯐꯨꯡ ꯉꯥꯡꯅꯕ ꯇꯥꯔꯛꯄ ꯑꯩꯁꯨ꯫ ꯏꯃꯥꯅ ꯆꯠꯄ ꯃꯐꯝꯁꯦ ꯌꯦꯟ ꯉꯥꯅꯨ ꯂꯣꯏꯕ ꯏꯃꯨꯡꯗꯗ ꯇꯝꯃꯒ ꯆꯠꯂꯦꯅ꯫" "ꯃꯆꯤꯟ ꯊꯣꯛꯄ ꯉꯥꯡ ꯉꯥꯡꯉꯒ ꯅꯪꯅ ꯊꯥꯖꯔꯤꯅꯤꯅꯦ ꯍꯥ? ꯇꯧꯅꯨ, ꯇꯧꯅꯨ, ꯑꯗꯨꯒꯨꯝꯕꯗꯣ ꯇꯧꯅꯨꯀꯣ꯫ ꯑꯩ ꯆꯠꯂꯨꯈꯤꯒꯦ ꯍꯩ꯫ ꯅꯆꯥꯅꯨꯄꯥ ꯃꯔꯤꯗꯣ ꯏꯟꯅꯍꯜꯂꯛꯀꯅꯨꯀꯣ, ꯐꯥꯖꯤꯜꯂꯨ, ꯆꯠꯐꯝ ꯈꯪꯗꯦ ꯑꯩ꯫" ꯉꯥꯡ ꯉꯥꯡꯗꯅ ꯊꯣꯛꯈ꯭ꯔꯦ ꯏꯕꯦꯝꯆꯥꯗꯣ꯫ ꯂꯨꯈꯣꯏ ꯃꯥꯁꯨ ꯃꯃꯥꯗꯣ ꯑꯉꯥꯡ ꯃꯆꯥꯃꯛꯁꯨ ꯅꯠꯇꯕꯅ ꯌꯥꯝꯅ ꯉꯥꯡꯕ ꯌꯥꯗꯕꯅ ꯇꯨꯃꯤꯟ ꯂꯩꯍꯧꯔꯦ꯫ ꯉꯥꯏꯍꯥꯛꯀꯤ ꯃꯇꯨꯡ ꯃꯦꯝꯇꯣꯟ ꯆꯥꯛ ꯂꯣꯏꯔꯗꯨꯅ ꯆꯥꯛ ꯆꯥꯅꯕ ꯀꯧꯕ ꯊꯣꯛꯂꯛꯏ꯫ "ꯏꯃꯥ! ꯏꯃꯥ! ꯆꯥꯛ ꯆꯥꯔꯁꯤ, ꯏꯃꯥ!" ꯀꯧꯕ ꯇꯥꯗꯕ ꯑꯗꯨꯗ ꯃꯄꯨꯔꯣꯏꯕꯗ ꯍꯪꯂꯛꯏ꯫ "ꯃꯣꯏꯇꯥꯗ, ꯏꯃꯥꯗꯤ?" "ꯊꯣꯛꯈꯤꯕꯅꯤ꯫" "ꯆꯥꯛ ꯂꯥꯝꯃꯦ ꯍꯥꯏꯔꯝꯃꯒ ꯑꯃꯨꯛ ꯊꯣꯛꯈ꯭ꯔꯕꯣ?" "ꯊꯣꯛꯈ꯭ꯔꯦ, ꯊꯣꯛꯈ꯭ꯔꯦ꯫ ꯌꯨꯝꯗ ꯁꯨꯝ ꯂꯩꯁꯤꯟꯕꯁꯦ ꯃꯁꯥ ꯅꯨꯡꯉꯥꯏꯇꯦꯅ꯫" ꯌꯦꯔꯨꯝ ꯑꯃꯨꯛ ꯆꯥꯅꯤꯡꯉꯛꯑꯖꯥꯠꯂꯣ? ꯑꯁ, ꯃꯦꯝꯇꯣꯟ꯫ ꯑꯁ, ꯅꯠꯇꯦ꯫ ꯆꯥꯛ ꯆꯥꯅꯕ ꯇꯧꯔꯁꯤ ꯂꯥꯎ ꯃꯣꯏꯗꯥꯗꯁꯨ꯫ ꯑꯩ ꯏꯃꯨꯡꯒꯤ ꯊꯕꯛ ꯂꯣꯏꯔꯒ ꯃꯃꯥꯡ ꯏꯅꯦꯒꯤ ꯏꯪꯈꯣꯜꯗꯒꯤꯅꯦ ꯀꯕꯣꯛ ꯅꯥꯄꯤꯗꯣ ꯂꯦꯜꯂꯨꯒꯦ꯫ ꯍꯣꯏ, ꯍꯣꯏ, ꯂꯥꯛꯑꯒꯦ, ꯆꯪꯉꯝꯃꯨ꯫ ꯏꯕꯦꯝꯆꯥ ꯑꯁꯨꯝ ꯂꯥꯛꯄꯗ ꯂꯩꯀꯥꯏꯒꯤ ꯑꯔꯣꯏꯕ ꯁꯔꯨꯛ ꯌꯧꯔꯛꯀꯗꯧꯔꯦ꯫ ꯃꯥꯅ ꯂꯥꯛꯂꯤꯕꯁꯤ ꯌꯦꯟ ꯂꯣꯏꯕ ꯏꯃꯨꯡ ꯑꯃ ꯂꯩꯕ ꯑꯗꯨꯗꯅꯤ ꯑꯇꯝꯅꯅ ꯂꯥꯛꯂꯤꯕ꯫ ꯃꯤꯔꯛ ꯅꯥꯔꯛ ꯌꯦꯡꯂꯒ ꯆꯥꯎꯅ ꯌꯨꯝꯒꯨꯝ ꯁꯥꯔꯤꯕ ꯌꯦꯡꯒꯣꯟ ꯑꯗꯨꯗ ꯆꯪꯉꯛꯏ꯫ ꯏꯁ, ꯃꯣꯏꯒꯤꯁꯤꯗꯤ ꯌꯦꯟ ꯌꯥꯝ ꯌꯥꯝꯃꯤꯗ꯫ ꯍꯩꯃꯥ, ꯍꯩꯃꯥ, ꯍꯩꯃꯥ꯫ ꯃꯔꯨꯝꯒꯁꯤ ꯌꯥꯝ ꯀꯣꯛꯂꯤꯅꯤ ꯁꯤꯗꯤ꯫ ꯁꯤꯗꯤ ꯑꯩꯅ ꯍꯨꯔꯥꯜꯂꯁꯨ ꯈꯪꯂꯔꯣꯏ ꯃꯄꯨꯅ꯫ ꯐꯅ ꯑꯗꯨꯝ ꯐꯔꯦꯗ꯫ ꯑꯁꯤ ꯍꯥꯏꯗꯨꯅ ꯃꯥꯅ ꯌꯦꯞꯂꯒ ꯄꯨꯔꯛꯄ ꯈꯥꯎꯗꯨꯗ ꯌꯦꯔꯨꯝꯁꯤꯡꯗꯨ ꯍꯥꯞꯆꯤꯜꯂꯤ꯫ ꯄꯥꯔꯤ ꯃꯥꯒꯤ ꯌꯦꯟꯁꯤꯡꯗꯨꯅ ꯀꯟꯅ ꯀꯟꯅ ꯈꯣꯡꯕ ꯇꯥꯔꯛꯄꯗꯨꯗ ꯌꯦꯟ ꯃꯆꯤꯟꯖꯥꯛ ꯁꯣꯏꯔꯝꯕꯗꯨ ꯍꯨꯟꯗꯣꯛꯂꯝꯂꯒ ꯆꯦꯟꯊꯣꯔꯛꯏ꯫ ꯌꯦꯟꯁꯤꯡꯗꯨ ꯀꯣꯏꯆꯦꯟ ꯆꯦꯟꯂꯒ ꯂꯩꯕꯗꯨ ꯎꯕꯗ ꯂꯥꯎꯔꯒ ꯆꯦꯟꯁꯤꯜꯂꯛꯏ꯫ "ꯍꯩ, ꯀꯅꯥꯅꯣ ꯑꯩꯒꯤ ꯌꯦꯟ ꯍꯨꯔꯥꯜꯂꯤꯗꯣ, ꯍꯥ? ꯂꯩꯔꯝꯕꯗꯨ ꯈꯪꯒꯅꯤ ꯉꯁꯤꯗꯤ꯫" ꯍꯩꯃꯥ, ꯃꯄꯨ ꯊꯣꯛꯂꯛꯑ ꯃꯥꯜꯂꯤꯅꯦ ꯇꯧꯔꯤꯁꯦ꯫ ꯑꯩ ꯆꯦꯜꯍꯧꯔꯒꯦ꯫ ꯑꯁꯤ ꯍꯥꯏꯗꯨꯅ ꯆꯦꯟꯊꯣꯔꯛꯄꯗ ꯊꯣꯡꯒꯥꯜ ꯃꯌꯥꯗꯨꯗ ꯎꯄ꯭ꯔꯥꯛꯅꯅ ꯎꯞꯂꯒ ꯇꯨꯁꯤꯜꯂꯝꯃꯤ꯫ ꯑꯣ, ꯎꯐꯨꯜ ꯃꯔꯛꯁꯤꯗ ꯑꯩꯁꯦ ꯑꯃꯨꯛ ꯇꯨꯁꯤꯜꯂꯦꯗꯅ, ꯏꯁ! ꯄꯥꯔꯤ ꯀꯟꯅ ꯆꯦꯟꯁꯤꯜꯂꯛꯂꯒ ꯇꯨꯗꯨꯅ ꯂꯩꯔꯤꯕ ꯏꯕꯦꯝꯆꯥꯒꯤ ꯂꯨꯆꯝꯒꯤ ꯁꯝꯗꯨ ꯄꯥꯏꯗꯨꯅ ꯆꯤꯡꯈꯠꯂꯒ, "ꯍꯩ ꯍꯨꯔꯥꯟꯕꯤ, ꯅꯪꯗ ꯍꯥꯠꯂꯒꯦꯗ! ꯅꯨꯄꯤꯅꯕꯨ ꯍꯨꯔꯥꯟꯕ ꯑꯗꯨ ꯀꯟꯕ, ꯅꯨꯄꯥ ꯑꯣꯏꯔꯝꯃꯗꯤ ꯈꯔꯕꯨ ꯐꯩ꯫ ꯂꯩꯀꯥꯏ ꯂꯩꯀꯥꯏ ꯌꯦꯔꯨꯝ ꯍꯨꯔꯥꯟꯕꯤ ꯐꯥꯔꯦ! ꯂꯩꯀꯥꯏ ꯂꯩꯀꯥꯏ ꯌꯦꯔꯨꯝ ꯍꯨꯔꯥꯟꯕꯤ ꯐꯥꯔꯦ! ꯋꯥꯔꯛꯁꯤ ꯂꯥꯛꯑꯣ ꯃꯌꯥꯝ!" ꯊꯪꯅꯕ ꯂꯩꯀꯥꯏꯒꯤ ꯃꯤꯑꯣꯏꯁꯤꯡꯗꯨ ꯆꯦꯟꯁꯤꯟꯅꯔꯛꯏ꯫ "ꯌꯦꯔꯨꯝ ꯍꯨꯔꯥꯟꯕꯤꯗꯣ ꯀꯅꯥ ꯑꯣꯏꯔꯝꯃꯒꯦ?" ꯄꯥꯔꯤ ꯏꯕꯦꯝꯆꯥꯒꯤ ꯃꯃꯥꯏꯗ ꯄꯛꯂꯤꯕ ꯎꯐꯨꯜꯗꯨ ꯃꯈꯨꯠ ꯈꯨꯆꯥꯎꯗꯨꯅ ꯀꯟꯊꯣꯛꯂꯒ, "ꯑꯦ, ꯁꯤꯗꯤ ꯏꯅꯦ ꯏꯕꯦꯝꯆꯥꯅꯤꯅ꯫" ꯏꯕꯦꯝꯆꯥ ꯏꯀꯥꯏꯅ ꯃꯃꯥꯏꯗꯨ ꯂꯨꯛꯊꯔꯒ ꯂꯩ꯫ ꯂꯩꯀꯥꯏ ꯑꯍꯜ ꯑꯃꯅ, "ꯏꯕꯦꯝꯆꯥ, ꯅꯪꯅ ꯑꯣꯏꯔꯦꯀꯣ ꯂꯩꯀꯥꯏꯁꯤꯗ ꯌꯦꯔꯨꯝ ꯍꯦꯛ ꯍꯦꯛ ꯍꯨꯔꯥꯜꯂꯤꯕꯁꯦ? ꯏꯕꯦꯝꯆꯥ, ꯅꯪꯕꯨ ꯆꯥꯕ ꯌꯥꯝ ꯐꯪꯗ꯭ꯔꯕ꯭ꯔꯥꯅꯦ?" ꯏꯕꯦꯝꯆꯥ ꯋꯥꯍꯩ ꯑꯗꯨꯗ ꯏꯀꯥꯏꯕꯅ ꯂꯣꯏꯔꯝꯃꯤ꯫ ꯑꯃꯅ ꯑꯃꯨꯛ, "ꯅꯆꯥ ꯅꯃꯧꯅ ꯋꯥꯖꯔꯤꯗꯨꯒ ꯅꯪꯅ ꯇꯧꯊꯣꯔꯛꯏꯁꯤꯒ ꯑꯣꯟꯊꯣꯛꯅ ꯆꯥꯟꯅꯈꯤꯗ꯭ꯔꯦꯗꯀꯣ ꯏꯕꯦꯝꯆꯥ꯫ ꯍꯧꯃꯤꯟ ꯀꯥꯃꯤꯟꯅꯔꯛꯄꯅꯤ ꯍꯥꯏꯕꯗ ꯏꯀꯥꯏꯖꯩꯗꯀꯣ ꯑꯣꯟꯊꯣꯛꯅ꯫" ꯅꯨꯄꯥ ꯑꯃꯅ, "ꯋꯥ ꯉꯥꯡꯅꯔꯒ ꯂꯩꯕꯅ ꯀꯥꯟꯅꯔꯣꯏ꯫ ꯋꯥꯔꯛꯄ ꯑꯃ ꯃꯊꯧ ꯇꯥꯏ꯫ ꯑꯗꯨꯒ ꯌꯦꯟꯕꯤꯗꯣ ꯊꯧꯔꯤꯅ ꯀꯤꯔꯒ ꯃꯉꯛꯇ ꯌꯥꯟꯁꯤ꯫" ꯃꯌꯥꯝꯗꯣ ꯑꯃꯠꯇ ꯑꯣꯏꯅ ꯈꯨꯝꯃꯛꯏ꯫ "ꯌꯥꯏ, ꯌꯥꯏ, ꯌꯥꯏ, ꯃꯥꯒꯤ ꯋꯥꯁꯤ ꯌꯥꯏ꯫" ꯑꯁꯨꯝꯅ ꯃꯌꯥꯝꯗꯨꯅ ꯑꯍꯤꯡꯕ ꯌꯦꯟꯕꯤ ꯃꯉꯥ ꯇꯔꯨꯛꯇꯨ ꯊꯧꯔꯤ ꯃꯆꯥ ꯑꯃꯅ ꯀꯤꯔꯒ ꯃꯉꯛꯁꯝꯗ ꯌꯥꯟꯁꯤꯟꯗꯨꯅ ꯂꯝꯕꯤꯗ ꯆꯠꯍꯜꯂꯝꯃꯤ꯫ ꯏꯕꯦꯝꯆꯥ ꯃꯃꯥꯏꯗꯨ ꯍꯥꯏꯒꯠꯄ ꯉꯝꯗꯅ ꯂꯨꯛꯊꯔꯒ ꯑꯗꯨꯃꯛ ꯂꯩꯔꯝꯃꯤ꯫ ꯃꯧ ꯅꯍꯥ ꯑꯃꯅ, ꯑꯩ ꯃꯇꯨꯡꯗ ꯇꯧꯔꯔꯣꯏ ꯍꯥꯏꯕ ꯋꯥꯍꯩꯒ ꯍꯥꯏꯗꯦꯅꯦ ꯏꯅꯦꯁꯦ꯫" ꯑꯃꯅ ꯑꯃꯨꯛ, "ꯍꯨꯔꯥꯟꯈꯤꯒꯦ ꯈꯜꯂꯝꯈꯤꯅꯤ, ꯑꯗꯨꯅꯅꯤ ꯍꯥꯏꯗ꯭ꯔꯤꯁꯦ꯫" ꯃꯌꯥꯝꯗꯨꯅ ꯑꯃ ꯑꯃꯨꯛ ꯑꯃ ꯑꯃꯨꯛ ꯄꯉꯥꯡꯗ ꯉꯥꯡꯕꯗꯨꯗ ꯏꯀꯥꯏꯕꯅ ꯋꯥ ꯉꯥꯡꯕ ꯐꯥꯎꯕ ꯈꯣꯟꯖꯦꯜ ꯊꯣꯛꯇꯅ ꯇꯞꯂꯤ ꯇꯞꯂꯤ ꯍꯥꯏꯔꯦ ꯏꯕꯦꯝꯆꯥꯅ꯫ "ꯃꯌꯥꯝꯗ ꯏꯈꯨꯠ ꯂꯣꯟꯅꯗꯨꯅ ꯍꯥꯏꯖꯔꯤ, ꯑꯩ ꯃꯇꯨꯡꯗ ꯑꯃꯨꯛ ꯍꯟꯅ ꯌꯦꯔꯨꯝ ꯍꯨꯔꯥꯟꯖꯔꯔꯣꯏ꯫ ꯑꯩ ꯃꯇꯨꯡꯗ ꯑꯃꯨꯛ ꯍꯟꯅ ꯌꯦꯔꯨꯝ ꯍꯨꯔꯥꯟꯖꯔꯔꯣꯏ꯫" "ꯐꯔꯦ, ꯐꯔꯦ, ꯑꯗꯨꯗꯤ ꯆꯪꯈ꯭ꯔꯣ ꯏꯕꯦꯝꯆꯥ ꯅꯪꯁꯨ꯫ ꯃꯇꯨꯡꯗ ꯑꯃꯨꯛ ꯍꯟꯅ ꯃꯤꯒꯤ ꯌꯦꯡꯒꯣꯟꯗꯒꯤ ꯌꯦꯔꯨꯝ ꯍꯨꯔꯥꯟꯒꯦ ꯈꯜꯂꯅꯨꯀꯣ꯫" "ꯍꯣꯏ, ꯍꯣꯏ꯫" ꯃꯌꯥꯝꯗꯨ ꯃꯌꯨꯝ ꯃꯌꯨꯝꯗ ꯂꯣꯏꯅ ꯆꯪꯅꯈ꯭ꯔꯦ꯫ ꯏꯕꯦꯝꯆꯥ ꯃꯥꯁꯨ ꯃꯌꯨꯝ ꯆꯪꯉꯛ ꯆꯪꯉꯛꯅ ꯍꯥꯏꯖꯔꯤ꯫ "ꯉꯥꯏꯍꯥꯛ ꯏꯀꯥꯏꯖꯔꯁꯨ ꯌꯦꯟꯕꯤ ꯃꯉꯥ ꯇꯔꯨꯛꯇꯤ ꯀꯥꯟꯅꯍꯧꯔꯦꯍꯦ꯫"